الحمد لله. الحمد لله نحمده ونستعينه ونستغفره ونؤمن به ونتوكل عليه ونعوذ بالله من شرور أنفسنا ومن سيئات أعمالنا. من يهده الله فلا مضل له ومن يضلله فلا هادي له. ونشهد أن لا إله إلا الله وحده لا شريك له، ونشهد أن سيدنا ونبينا ومولانا محمدا عبده ورسوله. أما بعد، ꯈ꯭ꯋꯥꯏꯗꯒꯤ ꯍꯦꯟꯅ ꯃꯇꯤꯛ ꯃꯒꯨꯟ ꯆꯥꯎꯕ ꯑꯜꯂꯥꯍ ꯃꯄꯨ ꯃꯍꯥꯛꯀꯤ ꯃꯇꯤꯛ ꯃꯒꯨꯟ ꯊꯥꯒꯠꯆꯔꯕ ꯑꯃꯁꯨꯡ ꯄ꯭ꯌꯥꯔꯦ ꯅꯕꯤ ꯁꯜꯂꯜꯂꯥꯍꯨ ꯑꯂꯩꯍꯤ ꯋꯁꯜꯂꯝꯒꯤ ꯃꯊꯛꯇ ꯗꯔꯨꯗ ꯁꯂꯥꯝꯒꯤ ꯈꯨꯗꯣꯜ ꯊꯥꯖꯔꯕꯒꯤ ꯃꯇꯨꯡꯗ, ꯉꯁꯤ ꯃꯗꯔꯁꯥ ꯑꯁꯤꯒꯤ ꯇꯂꯕꯥꯁꯤꯡꯒꯤ ꯆꯠꯂꯤꯕ ꯆꯍꯤ ꯑꯁꯤꯒꯤ ꯕꯤꯁꯃꯤꯜꯂꯥ ꯍꯧꯗꯣꯛꯄꯒꯤ ꯊꯧꯔꯝ ꯑꯁꯤꯗ ꯂꯦꯡꯕꯤꯔꯛꯏꯕ ꯍꯖꯔꯥꯠ, ꯑꯉꯥꯡꯁꯤꯡꯒꯤ ꯒꯥꯔꯖꯤꯌꯟꯁꯤꯡ, ꯃꯃꯥꯁꯤꯡ ꯑꯃꯁꯨꯡ ꯈꯥꯁ ꯑꯣꯏꯅ ꯇꯥꯂꯤꯕꯥꯠꯁꯤꯡ, ꯈ꯭ꯋꯥꯏꯗꯒꯤ ꯑꯍꯥꯟꯕꯗ ꯑꯜꯂꯥꯍꯒꯤ ꯀꯂꯥꯝꯗꯒꯤ ꯑꯩꯈꯣꯏ ꯕꯤꯁꯃꯤꯜꯂꯥ ꯑꯗꯨꯅ ꯇꯥꯂꯤꯕꯥꯠ ꯅꯈꯣꯏ ꯈꯨꯗꯤꯡꯃꯛ ꯂꯣꯏꯅꯃꯛ ꯁꯣꯟꯁꯤ꯫ رب يسر ولا تعسر وتمم بالخير. رب يسر ولا تعسر وتمم بالخير. رب يسر ولا تعسر وتمم بالخير. ꯑꯦ ꯑꯜꯂꯥꯍ, ꯂꯥꯏꯍꯟꯕꯤꯌꯨ ꯑꯃꯁꯨꯡ ꯂꯨꯍꯟꯕꯤꯒꯅꯨ ꯑꯃꯁꯨꯡ ꯃꯄꯨꯡ ꯐꯥꯍꯟꯕꯤꯌꯨ ꯑꯐꯕ ꯍꯥꯂꯠꯇ꯫ رب زدني علما، رب زدني علما، رب زدني علما. يا فتاح وبك نستعين، يا فتاح وبك نستعين، يا فتاح وبك نستعين. أعوذ بالله من الشيطان الرجيم. بسم الله الرحمن الرحيم. الحمد لله رب العالمين. الرحمن الرحيم. مالك يوم الدين. إياك نعبد وإياك نستعين. اهدنا الصراط المستقيم. صراط الذين أنعمت عليهم غير المغضوب عليهم ولا الضالين. آمين. باب كيف كان بدء الوحي إلى رسول الله صلى الله عليه وسلم، وقول الله عز وجل: إنا أوحينا إليك كما أوحينا إلى نوح والنبيين من بعده. قال حدثنا الحميدي قال حدثنا سفيان قال حدثنا يحيى بن سعيد الأنصاري قال أخبرني محمد بن إبراهيم التيمي أنه سمع علقمة بن وقاص الليثي يقول: سمعت عمر بن الخطاب رضي الله تعالى عنه على المنبر يقول: سمعت رسول الله صلى الله عليه وسلم يقول: إنما الأعمال بالنيات، وإنما لامرئ ما نوى، فمن كانت هجرته إلى دنيا يصيبها أو إلى امرأة ينكحها فهجرته إلى ما هاجر إليه. محترم بھائی، بزرگ دوستو، ꯑꯃꯗꯤ ꯑꯖꯤꯖ ꯇꯥꯂꯤꯕꯥꯠ, ꯑꯜꯍꯝꯗꯨꯂꯤꯜꯂꯥꯍ, ꯑꯜꯂꯥꯍ ꯔꯕꯨꯜ ꯑꯥꯂꯃꯤꯟꯅ ꯆꯥꯟꯕꯤꯕꯗꯒꯤ ꯃꯗꯔꯁꯥ ꯗꯥꯔꯨꯜ ꯎꯂꯨꯝ ꯐꯥꯇꯤꯃꯥꯇꯨ ꯖꯍ꯭ꯔꯥ ꯑꯁꯤ ꯃꯁꯥꯒꯤ ꯄꯨꯟꯁꯤ ꯌꯥꯝꯅ ꯅꯧꯔꯤꯕ ꯃꯗꯔꯁꯥ ꯑꯃꯅꯤ꯫ ꯑꯗꯨꯕꯨ ꯇꯦꯜꯂꯕ ꯄꯨꯟꯁꯤꯒꯤ ꯃꯇꯝ ꯑꯁꯤꯗ ꯃꯗꯔꯁꯥ ꯑꯁꯤꯅ ꯇꯥꯂꯤꯝ ꯑꯃꯁꯨꯡ ꯇꯔꯕꯤꯌꯠꯀꯤ ꯍꯤꯔꯝꯗ, ꯇꯥꯛꯄꯤ ꯇꯝꯕꯤꯕꯒꯤ ꯂꯥꯏꯟꯗ ꯌꯥꯝꯅ ꯊꯨꯅ ꯈꯨꯃꯥꯡ ꯆꯥꯎꯁꯤꯜꯂꯛꯄ, ꯑꯋꯥꯡꯕ ꯊꯥꯛꯇ ꯈꯣꯡ ꯊꯥꯡꯒꯠꯂꯛꯄ ꯃꯔꯝꯗꯒꯤ ꯉꯁꯤ ꯑꯔꯣꯏꯕ ꯀ꯭ꯂꯥꯁꯀꯤ ꯈ꯭ꯋꯥꯏꯗꯒꯤ ꯃꯔꯨꯑꯣꯏꯕ ꯀꯤꯇꯥꯕ ꯑꯃ ꯑꯣꯏꯔꯤꯕ ꯁꯍꯤ ꯕꯨꯈꯥꯔꯤ ꯁꯔꯤꯐꯀꯤ ꯕꯤꯁꯃꯤꯜꯂꯥꯍ ꯇꯧꯕꯒꯤ ꯊꯧꯔꯝꯗ ꯑꯩꯈꯣꯏ ꯈ꯭ꯋꯥꯏ ꯄꯨꯝꯅꯃꯛ ꯐꯝꯂꯤ꯫ ꯑꯜꯂꯥꯍ ꯇꯕꯥꯔꯛ ꯋ ꯇꯥꯂꯥꯅ ꯃꯗꯔꯁꯥ ꯑꯁꯤꯕꯨ ꯅꯣꯡꯃ ꯅꯣꯡꯃꯒꯤ ꯑꯋꯥꯡꯕ ꯊꯥꯛꯇ ꯄꯨꯈꯠꯄꯤꯕ, ꯃꯐꯝ ꯑꯁꯤꯗ ꯇꯝꯂꯤꯕ ꯅꯨꯄꯤ ꯃꯆꯥꯁꯤꯡꯗ ꯐꯖꯕ ꯁꯤꯐꯥꯠꯁꯤꯡ, ꯒꯨꯟꯁꯤꯡ, ꯏꯜꯃꯒ ꯂꯣꯏꯅꯅ ꯑꯃꯜꯒꯤ ꯂꯩꯇꯦꯡ ꯄꯨꯝꯅꯃꯛ ꯍꯥꯞꯄꯤꯕ ꯑꯣꯏꯁꯅꯨ꯫ ꯑꯜꯂꯥꯍꯒꯤ ꯀꯨꯔꯥꯟ ꯂꯥꯏꯔꯤꯛ ꯈꯨꯗꯤꯡꯃꯛꯇꯒꯤ ꯈ꯭ꯋꯥꯏꯗꯒꯤ ꯍꯦꯟꯅ ꯆꯥꯎꯕ ꯀꯤꯇꯥꯕꯅꯤ꯫ ꯑꯇꯣꯞꯄ ꯂꯥꯏꯔꯤꯛ ꯈꯨꯗꯤꯡꯃꯛꯇꯤ ꯃꯤꯑꯣꯏꯕꯁꯤꯡꯅ ꯏꯕꯅꯤ, ꯈꯣꯝꯖꯤꯟꯕꯅꯤ꯫ ꯑꯗꯨꯕꯨ ꯀꯨꯔꯥꯟꯗꯤ ꯑꯜꯂꯥꯍ ꯔꯕꯨꯜ ꯑꯥꯂꯃꯤꯟꯒꯤ ꯁꯦꯡꯂꯕ ꯋꯥꯍꯩꯁꯤꯡꯅꯤ꯫ ꯀꯨꯔꯥꯟ ꯀꯅꯥꯅꯁꯨ ꯏꯕ ꯅꯠꯇꯦ, ꯑꯜꯂꯥꯍꯒꯤ ꯗꯥꯏꯔꯦꯛ ꯑꯣꯏꯕ ꯋꯥꯍꯩꯁꯤꯡꯅꯤ꯫ ꯑꯗꯨꯅ ꯑꯜꯂꯥꯍꯒꯤ ꯀꯨꯔꯥꯟꯅ ꯈ꯭ꯋꯥꯏꯗꯒꯤ ꯍꯦꯟꯅ ꯃꯇꯤꯛ ꯃꯒꯨꯟ ꯆꯥꯎꯏ ꯀꯤꯇꯥꯕ ꯄꯨꯝꯅꯃꯛꯇꯒꯤ꯫ ꯍꯧꯈꯤꯕ ꯅꯕꯤꯁꯤꯡꯗ ꯄꯤꯔꯛꯈꯤꯕ ꯂꯥꯏꯔꯤꯛꯁꯤꯡꯗꯒꯤꯁꯨ, ꯍꯧꯖꯤꯛ ꯂꯩꯔꯤꯕ ꯂꯥꯏꯔꯤꯛꯁꯤꯡꯗꯒꯤꯁꯨ ꯄꯨꯝꯅꯃꯛꯇꯒꯤ ꯍꯦꯟꯅ ꯑꯊꯣꯏꯕ ꯃꯒꯨꯟ ꯆꯥꯎꯕꯁꯦ ꯑꯜꯂꯥꯍꯒꯤ ꯀꯨꯔꯥꯟꯅꯤ꯫ ꯑꯗꯨꯅ ꯃꯔꯝ ꯑꯣꯏꯔꯒ ꯑꯩꯈꯣꯏꯅ ꯀꯨꯔꯥꯟꯒꯤ ꯑꯍꯧꯕ ꯁꯨꯔꯥ, ꯁꯨꯔꯥ ꯐꯥꯇꯤꯍꯥꯅ ꯑꯩꯈꯣꯏꯅ ꯕꯤꯁꯃꯤꯜꯂꯥ ꯇꯧꯔꯦ, ꯕꯤꯁꯃꯤꯜꯂꯥ ꯍꯧꯗꯣꯛꯑꯦ꯫ ꯑꯗꯨꯒꯤ ꯃꯊꯪꯗ, ꯀꯨꯔꯥꯟꯒꯤ ꯍꯦꯛ ꯃꯊꯪꯗ, ꯇꯥꯏꯕꯪ ꯑꯁꯤꯗ ꯂꯩꯔꯤꯕ ꯂꯥꯏꯔꯤꯛ ꯈꯨꯗꯤꯡꯃꯛꯇꯒꯤ ꯈ꯭ꯋꯥꯏꯗꯒꯤ ꯍꯦꯟꯅ ꯊꯥꯖꯕ ꯌꯥꯕ, ꯈ꯭ꯋꯥꯏꯗꯒꯤ ꯍꯦꯟꯅ ꯆꯨꯝꯕ ꯂꯥꯏꯔꯤꯛ ꯑꯃ ꯑꯣꯏꯔꯤꯕ ꯁꯍꯤ ꯕꯨꯈꯥꯔꯤ ꯁꯔꯤꯐ ꯑꯁꯤꯒꯤ ꯑꯍꯥꯟꯕ ꯄꯥꯔꯥ ꯑꯃꯁꯨꯡ ꯑꯍꯥꯟꯕ ꯍꯗꯤꯁ ꯍꯧꯖꯤꯛ ꯃꯤꯌꯥꯝꯒꯤ ꯃꯥꯡꯗ ꯇꯤꯂꯥꯋꯠ ꯇꯧꯔꯒ ꯇꯥꯍꯟꯖꯈ꯭ꯔꯦ꯫ ꯇꯣ, ꯀꯃꯔꯥ ꯃꯅꯨꯡꯗ ꯂꯩꯔꯤꯕ ꯅꯨꯄꯤ ꯃꯆꯥꯁꯤꯡ ꯃꯨꯟꯅ ꯇꯥꯕꯤꯌꯨ꯫ ꯑꯇꯣꯞꯄ ꯑꯩꯈꯣꯏꯒꯤ ꯃꯃꯥ ꯑꯣꯏꯕꯤꯁꯤꯡ ꯅꯠꯇ꯭ꯔꯒ ꯑꯇꯣꯞꯄ ꯅꯨꯄꯤꯁꯤꯡ ꯌꯥꯎꯕ ꯇꯥꯔꯒꯁꯨ ꯑꯇꯣꯞꯄ ꯋꯥꯔꯤ ꯁꯥꯟꯅꯕꯤꯒꯅꯨ ꯉꯥꯏꯍꯥꯛꯀꯤ ꯑꯣꯏꯅ꯫ ꯑꯗꯣ ꯑꯜꯂꯥꯍꯒꯤ ꯀꯤꯇꯥꯕꯀꯤ ꯃꯇꯨꯡꯗ ꯈ꯭ꯋꯥꯏꯗꯒꯤ ꯍꯦꯟꯅ ꯃꯇꯤꯛ ꯃꯒꯨꯟ ꯆꯥꯎꯔꯕ ꯁꯍꯤ ꯕꯨꯈꯥꯔꯤ ꯁꯔꯤꯐ ꯑꯁꯤ, ꯃꯁꯤꯒꯤ ꯑꯏꯕ ꯍꯖꯔꯠ ꯏꯃꯥꯝ ꯕꯨꯈꯥꯔꯤ ꯔꯍꯃꯇꯨꯜꯂꯥꯍ ꯑꯂꯩꯒꯤ ꯁꯈꯁꯤꯌꯠ, ꯃꯍꯥꯛ ꯑꯁꯤ ꯀꯅꯥꯅꯣ ꯍꯥꯏꯕꯁꯤ ꯃꯇꯦꯛ ꯑꯃꯇꯪ ꯑꯩꯈꯣꯏ ꯇꯥꯃꯤꯟꯅꯁꯤ꯫ ꯑꯗꯨꯒꯤ ꯃꯇꯨꯡꯗ ꯃꯍꯥꯛꯀꯤ ꯂꯥꯏꯔꯤꯛ ꯑꯁꯤꯒꯤ ꯃꯇꯤꯛ ꯃꯒꯨꯟ, ꯑꯗꯨꯒꯤ ꯃꯊꯪꯗ ꯃꯍꯥꯛꯅ ꯍꯦꯛ ꯑꯍꯧꯕꯗ ꯄꯨꯔꯛꯏꯕ ꯍꯗꯤꯁ ꯑꯁꯤꯒꯤ ꯃꯔꯝꯗ ꯋꯥꯐꯝ ꯈꯔ, ꯑꯁꯨꯃꯥꯏꯅ ꯋꯥꯐꯝ ꯑꯍꯨꯝꯁꯤ ꯊꯝꯂꯒ ꯑꯩꯈꯣꯏ ꯗꯨꯋꯥ ꯇꯧꯁꯤ꯫ ꯑꯍꯥꯟꯕꯗ, ꯂꯥꯏꯔꯤꯛ ꯑꯁꯤꯒꯤ ꯑꯏꯕ ꯍꯖꯔꯠ ꯏꯃꯥꯝ ꯕꯨꯈꯥꯔꯤ ꯔꯍꯃꯇꯨꯜꯂꯥꯍ ꯑꯂꯩꯁꯤ ꯀꯅꯥꯅꯣ ꯈꯪꯕꯤꯌꯨ꯫ ꯃꯗꯨꯗꯤ ꯃꯍꯥꯛ ꯑꯁꯤ ꯕꯨꯈꯥꯔꯥ ꯍꯥꯏꯕ ꯔꯨꯁꯤꯌꯥꯒꯤ ꯃꯅꯨꯡꯗ ꯆꯟꯕ ꯑꯆꯧꯕ ꯁꯍꯔ ꯑꯃꯅꯤ꯫ ꯃꯗꯨꯗ ꯄꯣꯛꯄ ꯑꯃꯁꯨꯡ ꯃꯍꯥꯛ ꯄꯣꯛꯂꯕ ꯃꯇꯨꯡꯗ ꯏꯀꯨꯏ ꯀꯨꯏꯗ꯭ꯔꯤꯉꯩꯗ ꯃꯍꯥꯛꯀꯤ ꯃꯄꯥ ꯏꯕꯨꯡꯉꯣ ꯂꯩꯈꯤꯗ꯭ꯔꯕ ꯏꯁꯃꯥꯏꯜ, ꯃꯍꯥꯛꯀꯤ ꯕꯕꯥꯒꯤ ꯃꯃꯤꯡ ꯏꯁꯃꯥꯏꯜ ꯀꯧꯏ꯫ ꯏꯃꯥꯝ ꯕꯨꯈꯥꯔꯤꯒꯤ ꯃꯃꯤꯡꯅ ꯃꯨꯍꯝꯃꯗ ꯀꯧꯏ꯫ ꯇꯣ ꯃꯨꯍꯝꯃꯗ ꯏꯕꯅꯤ ꯏꯁꯃꯥꯏꯜ ꯍꯥꯏꯔ ꯈꯪꯅꯩ ꯏꯃꯥꯝ ꯕꯨꯈꯥꯔꯤꯕꯨ꯫ ꯇꯣ ꯍꯥꯏꯔꯤꯕ ꯏꯃꯥꯝ ꯕꯨꯈꯥꯔꯤꯒꯤ ꯃꯄꯥ ꯏꯕꯨꯡꯉꯣ ꯏꯁꯃꯥꯏꯜ ꯑꯁꯤ ꯌꯥꯝꯅ ꯅꯧꯅ, ꯍꯥꯏꯗꯤ ꯏꯃꯥꯝ ꯕꯨꯈꯥꯔꯤꯅ ꯌꯥꯝꯅ ꯄꯤꯛꯂꯤꯉꯩꯗ ꯋꯐꯥꯠ ꯑꯣꯏꯈ꯭ꯔꯦ, ꯗꯨꯅꯤꯌꯥꯗꯒꯤ ꯈꯣꯡꯁꯥꯟꯈ꯭ꯔꯦ꯫ ꯑꯗꯨꯒꯤ ꯃꯇꯨꯡꯗ ꯏꯃꯥꯝ ꯁꯥꯍꯕ ꯌꯇꯤꯝ ꯑꯣꯏꯅ ꯂꯩꯍꯧꯔꯦ꯫ ꯃꯍꯥꯛꯀꯤ ꯃꯃꯥ ꯏꯕꯦꯝꯃꯅ ꯃꯍꯥꯛꯄꯨ ꯅꯨꯡꯁꯤꯅ ꯌꯣꯛꯄꯤꯔꯝꯃꯤ꯫ ꯏꯃꯥꯝ ꯕꯨꯈꯥꯔꯤꯒꯤ ꯆꯍꯤ 5 ꯁꯨꯗ꯭ꯔꯤꯉꯩ, ꯌꯥꯝꯅ ꯄꯤꯛꯂꯤꯉꯩ ꯃꯇꯝꯗ ꯃꯍꯥꯛꯀꯤ ꯎꯔꯝꯕ ꯃꯤꯠ ꯑꯗꯨ ꯎꯈꯤꯗ꯭ꯔꯦ, ꯀꯔꯤꯒꯨꯝꯕ ꯑꯅꯥꯕ ꯑꯃꯗꯒꯤ, ꯍꯥꯂꯥꯠ ꯑꯃꯗꯒꯤ꯫ ꯃꯃꯥ ꯏꯕꯦꯝꯃꯒꯤ ꯊꯃꯣꯏꯗ ꯉꯝꯈꯩ ꯂꯩꯇꯅ ꯃꯩꯆꯥꯛ ꯑꯃ ꯐꯥꯎꯔꯝꯃꯤ꯫ ꯌꯇꯤꯝ ꯑꯣꯏꯕ ꯃꯔꯝꯗꯒꯤ ꯂꯥꯏꯕꯛ ꯊꯤꯗꯅ ꯂꯩꯔꯕ ꯑꯩꯒꯤ ꯏꯆꯥꯁꯦ ꯑꯃꯨꯛꯀ ꯃꯃꯤꯠ ꯎꯗꯕ ꯃꯔꯝꯗꯒꯤ ꯀꯔꯝꯕ ꯍꯥꯂꯠꯇꯅꯣ ꯃꯍꯥꯛꯀꯤ ꯄꯨꯟꯁꯤ ꯂꯦꯟꯒꯗꯧꯔꯤꯕ ꯍꯥꯏꯕꯁꯤ ꯈꯟꯕꯗ ꯌꯥꯝꯅ ꯋꯥꯖꯔꯝꯃꯤ꯫ ꯑꯗꯨꯅ ꯃꯔꯝ ꯑꯣꯏꯔꯒ ꯃꯃꯥ ꯏꯕꯦꯝꯃꯁꯦ ꯌꯥꯝꯅ ꯀꯞꯄ ꯂꯥꯎꯕ ꯇꯧꯗꯨꯅ ꯑꯜꯂꯥꯍꯗ ꯍꯥꯏꯖꯔꯝꯃꯤ, ꯗꯨꯑꯥ ꯇꯧꯔꯝꯃꯤ꯫ ꯌꯥꯝꯅ ꯀꯞꯂꯝꯃꯤ, ꯌꯥꯝꯅ ꯗꯨꯑꯥ ꯇꯧꯔꯝꯃꯤ, ꯃꯆꯥꯒꯤ ꯃꯤꯠꯁꯦ ꯑꯃꯨꯛ ꯍꯟꯅ ꯎꯍꯟꯕꯤꯅꯕꯒꯤꯗꯃꯛꯇ꯫ ꯑꯃꯁꯨꯡ ꯃꯍꯥꯛꯅ ꯑꯜꯂꯥꯍꯗ ꯊꯥꯖꯩ ꯃꯗꯨꯗꯤ ꯑꯜꯂꯥꯍ ꯔꯕꯨꯜ ꯑꯥꯂꯃꯤꯟꯅ ꯑꯩꯒꯤ ꯐꯔꯤꯌꯥꯗꯁꯦ ꯇꯥꯕꯤꯒꯅꯤ ꯑꯃꯁꯨꯡ ꯏꯆꯥꯒꯤ ꯃꯤꯠꯁꯦ ꯑꯃꯨꯛ ꯍꯟꯅ ꯎꯔꯛꯈꯤꯅꯤ ꯍꯥꯏꯕꯒꯤ ꯊꯥꯖꯕ ꯂꯩꯔꯝꯃꯦ꯫ ꯇꯣ ꯁꯣꯝꯗꯅ ꯑꯉꯥꯡꯁꯤ ꯀꯔꯤꯒꯨꯝꯕ ꯑꯝꯇ ꯎꯕ ꯐꯪꯈꯤꯗ꯭ꯔꯦ꯫ ꯑꯁꯨꯃꯥꯏꯅ ꯃꯇꯝ ꯀꯌꯥ ꯀꯞ ꯂꯥꯎꯗꯨꯅ ꯗꯨꯑꯥ ꯇꯧꯔꯝꯃꯤ, ꯇꯍꯖꯨꯗꯇ, ꯑꯇꯩ ꯑꯇꯩ ꯅꯃꯥꯖꯒꯤ ꯃꯇꯨꯡꯗ꯫ ꯃꯃꯥ ꯑꯁꯤ ꯌꯥꯝꯅ ꯑꯜꯂꯥꯍꯒꯤ ꯏꯕꯥꯗꯠ ꯇꯧꯕꯤ ꯅꯨꯄꯤ, ꯋꯥꯂꯤ ꯅꯨꯄꯤ ꯑꯃ ꯑꯣꯏꯔꯝꯃꯤ꯫ ꯑꯁꯨꯝꯅ ꯃꯇꯝ ꯈꯔ ꯍꯧꯈ꯭ꯔ ꯃꯇꯨꯡꯗ, ꯅꯣꯡꯃ ꯍꯖꯔꯠ ꯏꯃꯥꯝ ꯕꯨꯈꯥꯔꯤꯒꯤ ꯃꯃꯥꯁꯤꯅ ꯇꯨꯝꯂꯤꯉꯩ ꯃꯇꯝꯗ ꯑꯍꯤꯡꯗ ꯁꯩꯌꯤꯗꯅ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯁꯂꯥꯝꯕꯨ ꯃꯍꯥꯛꯅ ꯃꯪꯗ ꯎꯔꯝꯃꯤ꯫ ꯃꯗꯨꯗ ꯍꯖꯔꯠ ꯏꯕ꯭ꯔꯥꯍꯤꯝ ꯑꯂꯩꯍꯤ ꯁꯂꯥꯝꯅ ꯃꯉꯣꯟꯗ ꯍꯥꯏꯔꯝꯃꯤ, "ꯏꯕꯦꯝꯃ, ꯅꯪꯒꯤ ꯅꯆꯥꯅꯤꯄꯥꯗꯣ ꯍꯧꯖꯤꯛꯇꯤ ꯃꯃꯤꯠ ꯎꯔꯕꯅꯤ, ꯅꯪ ꯀꯞꯂꯒꯅꯨ, ꯋꯥꯔꯨꯔꯒꯅꯨ" ꯍꯥꯏꯔꯝꯃꯦ꯫ ꯃꯃꯥꯁꯤꯅ ꯍꯦꯛ ꯃꯤꯀꯞ ꯊꯣꯛꯂꯛꯄꯒ ꯌꯦꯡꯂꯨ ꯃꯇꯝꯗ ꯑꯋꯣꯏꯕꯃꯛ ꯑꯣꯏꯅ ꯃꯍꯥꯛꯀꯤ ꯑꯉꯥꯡ ꯑꯗꯨ ꯃꯃꯤꯠ ꯎꯕ, ꯌꯥꯝꯅ ꯐꯖꯅ ꯎꯕ ꯑꯉꯥꯡ ꯑꯃ ꯑꯣꯏꯔꯝꯃꯦ꯫ ꯁꯤ ꯑꯆꯧꯕ ꯅꯨꯄꯤ ꯑꯗꯨꯒꯤ ꯀꯔꯥꯃꯠ ꯑꯃꯅꯤ꯫ ꯃꯪꯗ ꯈꯨꯗꯥꯒꯤ ꯄꯩꯒꯝꯕꯔ ꯑꯃꯕꯨ ꯎꯕ, ꯄꯩꯒꯝꯕꯔ ꯑꯗꯨꯅ ꯃꯪꯗ ꯍꯔꯥꯎ ꯄꯥꯎ ꯄꯤꯔꯝꯕꯗꯨ ꯇꯥꯏꯕꯪꯗ ꯑꯋꯣꯏꯕ ꯑꯣꯏꯅ ꯑꯉꯥꯡ ꯑꯗꯨ ꯃꯃꯤꯠ ꯎꯕ ꯑꯃ ꯍꯦꯛ ꯑꯣꯏꯔꯝꯕ ꯍꯥꯏꯕꯁꯤ ꯑꯆꯧꯕ ꯀꯔꯥꯃꯠ ꯑꯃꯅꯤ꯫ ꯑꯜꯂꯥꯍꯒꯤ ꯋꯥꯂꯤ ꯅꯨꯄꯤ ꯑꯃꯒꯤ ꯗꯨꯋꯥ ꯑꯜꯂꯥꯍꯅ ꯀꯕꯨꯜ ꯇꯧꯕꯤꯔꯒ ꯑꯁꯨꯝꯅ ꯏꯃꯥꯝ ꯕꯨꯈꯥꯔꯤꯒꯤ ꯎꯔꯝꯗ꯭ꯔꯕ ꯃꯤꯠ ꯑꯗꯨ ꯑꯃꯨꯛ ꯍꯟꯅ ꯎꯔꯛꯈꯤ꯫ ꯃꯍꯥꯛꯀꯤ ꯆꯍꯤ 5 ꯁꯨꯕꯇ ꯉꯥꯏꯔꯤ꯫ ꯃꯃꯥ ꯂꯨꯈ꯭ꯔꯥꯕꯤꯁꯤꯅ ꯃꯆꯥ ꯅꯤꯄꯥꯁꯤꯕꯨ ꯕꯤꯁꯃꯤꯜꯂꯥ ꯍꯧꯔꯒ ꯗꯤꯟ ꯇꯝꯕ ꯍꯧꯍꯜꯂꯝꯃꯤ ꯑꯃꯁꯨꯡ ꯌꯥꯝꯅ ꯊꯨꯅ ꯀꯨꯔꯥꯟꯒꯤ ꯍꯥꯐꯤꯖ ꯑꯣꯏꯔꯝꯃꯤ꯫ ꯃꯁꯥꯒꯤ ꯆꯍꯤ 10 ꯁꯨꯗ꯭ꯔꯤꯉꯩꯗ ꯏꯃꯥꯝ ꯕꯨꯈꯥꯔꯤ ꯀꯨꯔꯥꯟꯒꯤ ꯍꯥꯐꯤꯖ ꯑꯣꯏꯈ꯭ꯔꯦ꯫ ꯑꯍꯧꯕꯗ ꯑꯂꯤꯐ ꯕꯥ ꯇꯝꯕꯗ ꯃꯇꯝ ꯈꯔ ꯆꯪꯉꯝꯒꯅꯤ, ꯅꯥꯖꯔꯥ ꯁꯣꯝꯗ ꯈꯔ ꯆꯪꯉꯝꯒꯅꯤ, ꯑꯗꯨꯒꯤ ꯃꯇꯨꯡꯗ ꯌꯥꯝꯅ ꯊꯨꯅ ꯀꯨꯔꯥꯟ ꯆꯤꯟꯐꯥ ꯇꯧꯕ ꯍꯧꯈ꯭ꯔꯦ ꯑꯃꯁꯨꯡ ꯀꯨꯔꯥꯟꯒꯤ ꯍꯥꯐꯤꯖ ꯑꯣꯏꯈ꯭ꯔꯦ꯫ ꯑꯗꯨꯒꯤ ꯃꯇꯨꯡꯗ ꯃꯇꯝ ꯑꯗꯨꯒꯤ ꯑꯆꯧ ꯑꯆꯧꯕ ꯎꯁꯇꯥꯗꯁꯤꯡ, ꯁꯦꯈꯁꯤꯡꯒꯤ ꯃꯅꯥꯛꯇ ꯆꯠꯂꯒ ꯗꯤꯟꯒꯤ ꯃꯈꯥ ꯇꯥꯕ ꯏꯜꯃꯁꯤꯡ ꯇꯝꯂꯝꯃꯤ꯫ ꯃꯔꯨꯑꯣꯏꯅ ꯏꯃꯥꯝ ꯕꯨꯈꯥꯔꯤ ꯔꯍꯃꯇꯨꯜꯂꯥꯍꯤ ꯑꯂꯩꯍꯤ ꯄꯤꯛꯂꯤꯉꯩꯗꯒꯤ ꯍꯧꯅ ꯃꯍꯥꯛꯅ ꯀꯅꯥ ꯀꯅꯥꯒꯨꯝꯕ ꯎꯁꯇꯥꯗꯁꯤꯡꯗꯒꯤ ꯍꯦꯛ ꯇꯥꯕ ꯍꯗꯤꯁꯁꯤꯡꯁꯤ ꯃꯁꯤ ꯃꯥꯅ ꯆꯤꯟꯐꯥ ꯄꯨꯅꯕ ꯍꯣꯠꯅꯔꯝꯃꯦꯕ꯫ ꯑꯗꯨ ꯃꯥꯒꯤ ꯀꯣꯛ ꯑꯁꯤꯁꯨ ꯑꯜꯂꯥꯍꯅ ꯑꯗꯨꯛꯇꯪ ꯐꯍꯜꯂꯤ, ꯕ꯭ꯔꯦꯅꯤ ꯑꯣꯏꯍꯜꯂꯤ, ꯀꯤ ꯑꯃꯨꯛꯇꯪ ꯇꯥꯈꯤꯕꯁꯦ ꯂꯣꯏꯅ ꯍꯦꯛꯇ ꯆꯤꯟꯐꯥ ꯑꯣꯏꯍꯧꯋꯦ ꯃꯉꯣꯟꯗ꯫ ꯑꯁꯨꯝꯅ ꯏꯃꯥꯝ ꯕꯨꯈꯥꯔꯤ ꯔꯍꯃꯇꯨꯜꯂꯥꯍꯤ ꯑꯂꯩꯍꯤꯅ ꯑꯥꯂꯤꯝ ꯑꯣꯏꯗ꯭ꯔꯤꯉꯩꯗ ꯍꯥꯐꯤꯖ ꯂꯤꯁꯤꯡ ꯀꯌꯥ ꯆꯤꯟꯐꯥ ꯄꯨꯈ꯭ꯔꯦ꯫ ꯑꯇꯥ ꯑꯇꯥꯕ ꯍꯗꯤꯁꯁꯤꯡꯁꯦ ꯑꯗꯨꯝ ꯆꯤꯟꯐꯥ ꯄꯨꯕ, ꯑꯗꯨꯝ ꯆꯤꯟꯐꯥ ꯄꯨꯕ꯫ ꯁꯨꯃꯥꯏꯅ ꯃꯥꯒꯤ ꯊꯃꯣꯏꯗ ꯍꯗꯤꯁ ꯆꯤꯟꯐꯥ ꯄꯨꯅꯤꯡꯕꯒꯤ ꯑꯄꯥꯝꯕꯁꯤ ꯌꯥꯝꯅ ꯆꯥꯎꯅ ꯂꯩꯔꯛꯈꯤ꯫ ꯑꯁꯨꯝꯅ ꯑꯥꯂꯤꯝ ꯑꯣꯏꯔꯦ, ꯑꯆꯧꯕ ꯃꯨꯍꯗꯤꯁ ꯑꯃ ꯑꯣꯏꯔꯦ ꯃꯍꯥꯛꯁꯤ꯫ ꯃꯃꯤꯡꯊꯪꯗ ꯍꯗꯤꯁ ꯂꯥꯈ 7, ꯍꯗꯤꯁꯁꯤꯡ ꯑꯗꯨꯒꯤ ꯁꯅꯗꯀ ꯂꯣꯏꯅ ꯃꯍꯥꯛ ꯆꯤꯟꯐꯥ ꯄꯨꯔꯝꯃꯤ꯫ ꯍꯗꯤꯁ ꯂꯥꯈ 7 ꯍꯥꯏꯕꯁꯤ ꯍꯥꯏꯕꯗ ꯇꯦꯟꯕ ꯋꯥꯔꯤꯅꯤ꯫ ꯍꯗꯤꯁ ꯈꯨꯗꯤꯡꯃꯛꯀꯤ ꯁꯅꯗ, ꯍꯥꯏꯕꯗꯤ ꯃꯍꯥꯛꯀꯤ ꯎꯁꯇꯥꯗ ꯀꯅꯥꯅꯣ, ꯎꯁꯇꯥꯗꯇꯨꯒꯤ ꯎꯁꯇꯥꯗ ꯀꯅꯥꯅꯣ, ꯃꯊꯛ ꯊꯪꯕ ꯎꯁꯇꯥꯗꯇꯨꯅ ꯀꯅꯥꯅꯣ, ꯑꯗꯨꯒ ꯃꯊꯛ ꯊꯪꯕ ꯁꯍꯥꯕꯤ ꯅꯠꯇ꯭ꯔꯒ ꯇꯥꯕꯤꯏ ꯑꯗꯨꯅ ꯀꯅꯥꯗꯒꯤ ꯍꯗꯤꯁꯁꯤ ꯅꯀꯜ ꯇꯧꯕꯅꯣ, ꯔꯁꯨꯜ ꯏꯕꯨꯡꯉꯣ ꯐꯥꯎꯕ ꯗꯥꯏꯔꯦꯛ ꯗꯥꯏꯔꯦꯛ ꯍꯗꯤꯁ ꯈꯨꯗꯤꯡꯃꯛꯀꯤ ꯍꯥꯏꯔꯛꯄ ꯃꯤꯁꯤꯡ, ꯇꯝꯕꯤꯔꯛꯄ ꯃꯤꯁꯤꯡꯗꯨ, ꯑꯗꯨꯒꯤ ꯃꯃꯤꯡ ꯄꯟꯕꯗꯨꯕꯨ ꯍꯗꯤꯁꯀꯤ ꯁꯅꯗ ꯍꯥꯏꯅ ꯀꯧꯋꯦ꯫ ꯇꯣ ꯑꯁꯨꯃꯥꯏꯅ ꯍꯗꯤꯁꯀꯤ ꯁꯅꯗꯁꯤꯡꯗꯨꯒ ꯂꯣꯏꯅꯅ ꯍꯗꯤꯁ 7,00,000 ꯏꯃꯥꯝ ꯕꯨꯈꯥꯔꯤ ꯔꯍꯃꯇꯨꯜꯂꯥꯍꯤ ꯑꯂꯩꯍꯤꯅ ꯆꯤꯟꯐꯥ ꯄꯨꯔꯝꯃꯦ꯫ ꯃꯔꯝ ꯑꯁꯤꯅ ꯃꯤꯌꯥꯝꯅ ꯃꯥꯕꯨ ꯑꯃꯤꯔꯨꯜ ꯃꯨꯑꯃꯤꯅꯤꯟ ꯐꯤꯜ ꯍꯗꯤꯁ ꯍꯥꯏꯅ ꯀꯧꯔꯝꯃꯦ꯫ ꯍꯗꯤꯁꯀꯤ ꯃꯔꯝꯗ ꯑꯆꯧꯕ ꯑꯃꯤꯔꯅꯤ ꯁꯤꯅꯦ, ꯑꯆꯧꯕ ꯂꯨꯆꯤꯡꯕ ꯑꯃꯅꯤ ꯃꯥꯁꯦ꯫ ꯇꯣ ꯑꯁꯨꯃꯥꯏꯅ ꯏꯃꯥꯝ ꯕꯨꯈꯥꯔꯤꯅ ꯆꯤꯟꯐꯥ ꯄꯨꯔꯕ ꯍꯗꯤꯁ 7,00,000 ꯑꯗꯨꯒꯤ ꯃꯅꯨꯡꯗꯒꯤ ꯃꯍꯥꯛꯅ ꯕꯨꯈꯥꯔꯤ ꯁꯔꯤꯐꯁꯤ ꯏꯒꯦꯅ ꯈꯜꯂꯛꯄ ꯃꯇꯝꯗ ꯈ꯭ꯋꯥꯏꯗꯒꯤ ꯍꯦꯟꯅ ꯆꯨꯝꯃꯤ ꯍꯥꯏꯅ ꯈꯟꯕ, ꯑꯣꯔ ꯎꯝꯃꯠꯀꯤꯗꯃꯛꯇꯁꯨ ꯈ꯭ꯋꯥꯏꯗꯒꯤ ꯍꯦꯟꯅ ꯗꯔꯀꯥꯔ ꯑꯣꯏꯌꯦꯅ ꯈꯟꯕ ꯑꯗꯨꯒꯨꯝꯕ ꯍꯗꯤꯁꯁꯤꯡ ꯈꯟꯒꯠꯂꯒ ꯃꯁꯤꯒꯤ ꯂꯥꯏꯔꯤꯛꯁꯤꯗ ꯃꯥꯅ ꯖꯃꯥ ꯇꯧꯕꯤꯔꯝꯕꯅꯤ, ꯏꯁꯤꯟꯕꯤꯔꯝꯕꯅꯤ꯫ ꯇꯣ ꯂꯥꯏꯔꯤꯛ ꯑꯁꯤꯗ ꯆꯥꯎꯔꯥꯛꯅ ꯍꯗꯤꯁ 7,600 ꯈꯔ ꯍꯦꯜꯂꯤ ꯁꯤꯗ ꯌꯥꯎꯔꯤꯁꯦ꯫ ꯑꯗꯣ ꯍꯥꯏꯔꯤꯕ ꯏꯃꯥꯝ ꯕꯨꯈꯥꯔꯤ ꯔꯍꯃꯇꯨꯜꯂꯥꯍꯤ ꯑꯂꯩꯍꯤꯁꯤꯅ ꯍꯗꯤꯁꯀꯤ ꯂꯥꯏꯔꯤꯛꯁꯤ ꯏꯕ ꯃꯇꯝꯗ ꯇꯧꯈꯤꯕ ꯑꯃꯜ ꯌꯥꯝꯅ ꯑꯜꯂꯥꯍꯕꯨ ꯀꯤꯕ ꯃꯔꯝꯗꯒꯤ ꯍꯗꯤꯁ ꯑꯃꯃꯝ ꯏꯅꯕꯒꯤꯗꯃꯛꯇ ꯃꯍꯥꯛꯁꯤ ꯒꯨꯁꯜ ꯇꯧꯔꯝꯃꯤ, ꯋꯨꯖꯨ ꯇꯧꯔꯒ ꯒꯨꯁꯜ ꯇꯧꯔꯝꯃꯤ꯫ ꯑꯗꯨꯒꯤ ꯃꯇꯨꯡꯗ ꯐꯖꯕ ꯑꯁꯦꯡꯕ ꯐꯤꯖꯣꯜ ꯁꯦꯠꯂꯒ ꯅꯃꯥꯖ ꯅꯐꯜ ꯔꯀꯥꯠ ꯑꯅꯤ ꯁꯣꯜꯂꯝꯃꯤ꯫ ꯑꯗꯨꯒꯤ ꯃꯇꯨꯡꯗ ꯍꯗꯤꯁ ꯑꯃ ꯏꯔꯝꯃꯤ꯫ ꯃꯊꯪꯒꯤ ꯑꯃꯨꯛ ꯍꯗꯤꯁ ꯑꯃ ꯏꯒꯦ ꯈꯟꯕ ꯇꯥꯔꯒꯁꯨ ꯍꯥꯏꯔꯤꯕ ꯑꯁꯤꯒꯨꯝꯅ ꯑꯃꯨꯛ ꯍꯟꯅ ꯏꯔꯨꯔꯒ, ꯑꯃꯨꯛ ꯍꯟꯅ ꯅꯃꯥꯖ ꯁꯣꯜꯂꯒ, ꯔꯀꯥꯠ ꯑꯅꯤ ꯅꯃꯥꯖ ꯅꯐꯜ ꯁꯣꯜꯂꯒ, ꯑꯗꯨꯒꯤ ꯃꯇꯨꯡꯗ ꯍꯗꯤꯁ ꯑꯃꯃꯨꯛ ꯏꯔꯝꯃꯤ꯫ ꯁꯨꯃꯥꯏꯅ ꯌꯥꯝꯅ ꯆꯦꯛꯁꯤꯟꯅ, ꯌꯥꯝꯅ ꯀꯤꯅ ꯀꯤꯅ ꯍꯗꯤꯁꯁꯦ ꯃꯍꯥꯛꯅ ꯖꯃꯥ ꯇꯧꯕꯤꯔꯝꯕꯅꯤ꯫ ꯃꯥꯒꯤ ꯑꯗꯨꯒꯨꯝꯕ ꯇꯛꯋꯥ, ꯇꯍꯥꯔꯠ, ꯑꯜꯂꯥꯍꯕꯨ ꯀꯤꯕ, ꯌꯥꯝꯅ ꯆꯦꯛꯁꯤꯟꯅ ꯍꯣꯠꯅꯖꯕ, ꯑꯗꯨꯒꯨꯝꯕ ꯃꯌꯥꯝꯗꯨꯅ ꯃꯔꯝ ꯑꯣꯏꯔꯒ ꯃꯁꯤꯒꯤ ꯂꯥꯏꯔꯤꯛ ꯑꯁꯤꯕꯨ ꯑꯜꯂꯥꯍꯅ ꯑꯋꯥꯡꯕ ꯊꯥꯛꯇ ꯀꯕꯨꯜ ꯇꯧꯕꯤꯔꯒ ꯍꯗꯤꯁꯀꯤ ꯂꯥꯏꯔꯤꯛ ꯆꯥ ꯀꯌꯥ ꯂꯩꯔꯤꯕꯗꯨꯒꯤ ꯃꯅꯨꯡꯗ ꯈ꯭ꯋꯥꯏꯗꯒꯤ ꯑꯋꯥꯡꯕ ꯍꯗꯤꯁꯀꯤ ꯂꯥꯏꯔꯤꯛ ꯑꯃ ꯑꯣꯏꯍꯟꯕꯤꯔꯤꯕꯅꯦ꯫ ꯇꯣ ꯑꯁꯨꯃꯥꯏꯅ ꯏꯃꯥꯝ ꯕꯨꯈꯥꯔꯤ ꯔꯍꯃꯇꯨꯜꯂꯥꯍꯤ ꯑꯂꯩꯍꯤꯅ ꯍꯗꯤꯁ ꯑꯁꯤ, ꯍꯗꯤꯁꯀꯤ ꯂꯥꯏꯔꯤꯛꯁꯤ ꯖꯃꯥ ꯇꯧꯕꯤꯔꯝꯃꯦ꯫ ꯕꯨꯈꯥꯔꯤ ꯑꯩꯈꯣꯏ ꯃꯥꯡꯗ ꯂꯩꯔꯤꯕꯁꯤ꯫ ꯑꯇꯣꯞ ꯑꯇꯣꯞꯄ ꯂꯥꯏꯔꯤꯛꯁꯨ ꯃꯌꯥꯝ ꯑꯃ ꯏꯔꯝꯃꯤ ꯏꯃꯥꯝ ꯕꯨꯈꯥꯔꯤ ꯔꯍꯃꯇꯨꯜꯂꯥꯍꯤ ꯑꯂꯩꯍꯤꯅ꯫ ꯂꯣꯏꯅꯃꯛꯁꯨ ꯃꯤꯌꯥꯝꯅ ꯄꯥꯝꯅꯕ, ꯃꯛꯕꯨꯜ ꯑꯣꯏꯕ, ꯌꯥꯝꯅ ꯊꯥꯒꯠꯅꯕ ꯂꯥꯏꯔꯤꯛ ꯉꯥꯛꯇꯅꯤ꯫ ꯑꯗꯨꯕꯨ ꯈ꯭ꯋꯥꯏꯗꯒꯤ ꯍꯦꯟꯅ ꯃꯇꯤꯛ ꯃꯒꯨꯟ ꯆꯥꯎꯕ, ꯈ꯭ꯋꯥꯏꯗꯒꯤ ꯍꯦꯟꯅ ꯃꯤꯌꯥꯝꯅ ꯄꯥꯝꯅꯈꯤꯕꯁꯦ ꯁꯍꯤ ꯕꯨꯈꯥꯔꯤ ꯁꯔꯤꯐ ꯑꯩꯈꯣꯏꯒꯤ ꯃꯥꯡꯗ ꯂꯩꯔꯤꯕꯁꯤꯅꯤ꯫ ꯑꯁꯤꯅ ꯃꯔꯝ ꯑꯣꯏꯔꯒ ꯑꯩꯈꯣꯏꯒꯤ ꯗꯤꯟꯒꯤ ꯃꯗꯔꯁꯥꯁꯤꯡꯗ, ꯅꯨꯄꯥꯒꯤ ꯃꯗꯔꯁꯥ ꯑꯣꯏꯔꯕꯁꯨ, ꯅꯨꯄꯤꯒꯤ ꯃꯗꯔꯁꯥ ꯑꯣꯏꯔꯕꯁꯨ, ꯇꯥꯂꯤꯕ ꯏꯜꯃꯁꯤꯡ ꯅꯠꯇ꯭ꯔꯒ ꯇꯥꯂꯤꯕꯥꯠꯁꯤꯡ ꯑꯗꯨꯅ ꯂꯥꯏꯔꯤꯛ ꯃꯌꯥꯝ ꯑꯃ ꯁꯣꯜꯂꯕꯁꯨ, ꯕꯨꯈꯥꯔꯤ ꯁꯔꯤꯐꯁꯤ ꯍꯦꯛ ꯁꯣꯟꯗ꯭ꯔꯤ ꯐꯥꯎꯕ ꯃꯥꯒꯤ ꯏꯜꯝ ꯑꯗꯨ ꯃꯄꯨꯡ ꯐꯥꯔꯦꯅ ꯂꯧꯗꯦ ꯑꯃꯁꯨꯡ ꯂꯥꯏꯔꯤꯛ ꯂꯣꯏꯔꯦꯅ ꯂꯧꯗꯦ꯫ ꯃꯁꯤ ꯁꯣꯜꯂꯕ ꯃꯇꯨꯡꯗ ꯇꯝꯃꯤꯕ ꯇꯥꯂꯤꯕ ꯏꯜꯝ ꯑꯗꯨꯒꯤ ꯏꯜꯃꯒꯤ ꯇꯥꯡꯀꯛ ꯑꯃ ꯂꯣꯏꯔꯦ ꯍꯥꯏꯅ ꯂꯧꯅꯩ꯫ ꯑꯗꯨꯅ ꯁꯝꯂꯕꯗ ꯕꯨꯈꯥꯔꯤ ꯁꯔꯤꯐ ꯑꯁꯦ ꯌꯥꯝꯅ ꯃꯇꯤꯛ ꯃꯒꯨꯟ ꯆꯥꯎꯕ, ꯌꯥꯝꯅ ꯊꯥꯛ ꯋꯥꯡꯕ ꯀꯤꯇꯥꯕ ꯑꯃꯅꯤ꯫ ꯑꯁꯃꯥꯟꯒꯤ ꯍꯦꯛ ꯃꯈꯥ, ꯖꯃꯤꯟꯒꯤ ꯃꯊꯛꯁꯤꯗ ꯂꯩꯔꯤꯕ ꯀꯤꯇꯥꯕ ꯈꯨꯗꯤꯡꯃꯛꯇꯒꯤꯀꯣ, ꯀꯨꯔꯥꯟꯒꯤ ꯃꯊꯪꯗ꯫ ꯑꯁꯤꯒꯨꯝꯕ ꯂꯥꯏꯔꯤꯛ ꯑꯁꯤꯕꯨ ꯇꯥꯛꯄꯤꯕ, ꯇꯝꯕꯤꯕ ꯍꯥꯏꯕꯁꯤꯁꯨ ꯌꯥꯝꯅ ꯂꯨꯕ, ꯌꯥꯝꯅ ꯆꯥꯎꯕ ꯄꯣꯠꯁꯛ ꯑꯃꯅꯤ꯫ ꯀꯤꯅꯔꯤꯕꯅꯤ꯫ ꯑꯆꯧ ꯑꯆꯧꯕ ꯃꯨꯍꯗꯤꯁꯁꯤꯡꯅ ꯕꯨꯈꯥꯔꯤꯒꯤ ꯁꯕꯛ ꯇꯥꯛꯀꯅꯤ ꯍꯥꯏꯕꯗ ꯀꯤꯅꯩ꯫ ꯃꯗꯨꯒꯤ ꯍꯛ ꯑꯗꯥ ꯇꯧꯕ ꯉꯝꯃꯣꯏꯗ꯭ꯔꯥ, ꯑꯁꯣꯏꯕ ꯂꯩꯈ꯭ꯔꯒ, ꯑꯋꯥꯠꯄ ꯂꯩꯈ꯭ꯔ ꯈꯨꯗꯥꯅ ꯐꯥꯒꯗ꯭ꯔꯥ ꯍꯥꯏꯕꯁꯤꯒꯤ ꯀꯤꯅꯩꯕ꯫ ꯆꯍꯤ ꯀꯌꯥ ꯀꯌꯥ ꯎꯁꯇꯥꯗ ꯑꯣꯏꯔꯕꯁꯤꯡ ꯐꯥꯎꯕꯗ ꯕꯨꯈꯥꯔꯤ ꯁꯔꯤꯐ ꯇꯥꯛꯄꯤ ꯍꯥꯏꯕ ꯃꯇꯝꯗ, "ꯑꯁ, ꯑꯩꯈꯣꯏ ꯉꯝꯃꯣꯏꯅ" ꯆꯦꯟꯅꯩꯕ, ꯑꯜꯂꯥꯍꯕꯨ ꯀꯤ ꯃꯔꯝꯗꯒꯤ꯫ ꯑꯩꯈꯣꯏ ꯗꯥꯔꯨꯜ ꯎꯂꯨꯝ ꯃꯔꯀꯖꯁꯤꯗꯃꯛ ꯕꯨꯈꯥꯔꯤꯒꯤ ꯁꯕꯛꯁꯤ ꯑꯍꯥꯟꯕ ꯍꯥꯞꯄ ꯆꯍꯤꯗꯨꯗ ꯍꯖꯔꯠ ꯑꯃꯤꯔ ꯁꯥꯍꯕ ꯔꯍꯃꯇꯨꯜꯂꯥꯍꯤ ꯑꯂꯩꯗ ꯗꯥꯔꯨꯜ ꯎꯂꯨꯝꯒꯤ ꯀꯃꯤꯇꯤ ꯍꯖꯔꯥꯠꯁꯤꯡꯅ ꯁꯦꯈ ꯁꯥꯍꯕ ꯑꯃ ꯑꯩꯈꯣꯏꯅ ꯗꯦꯋꯕꯟꯗꯒꯤ ꯂꯧꯔꯨꯔꯦ꯫ ꯍꯧꯖꯤꯛ ꯑꯩꯈꯣꯏ ꯐꯧꯕꯥꯛꯆꯥꯎ ꯃꯗꯔꯁꯥ ꯂꯩꯔꯤꯁꯤ꯫ ꯃꯥꯅ ꯕꯨꯈꯥꯔꯤ ꯁꯔꯤꯐꯁꯤꯒꯤ ꯑꯍꯥꯟꯕ ꯚꯣꯂꯨꯝ ꯇꯥꯛꯄꯤꯌꯨ ꯍꯥꯏꯗꯅ ꯃꯉꯣꯟꯗ ꯁꯤꯟꯅꯔꯦ꯫ ꯃꯔꯝꯗꯤ ꯃꯥꯅ ꯍꯗꯤꯁꯇ ꯆꯍꯤ 2 ꯇꯈꯁꯁꯨꯁ ꯇꯧꯔꯛꯄ, ꯔꯤꯁꯥꯔꯆ ꯇꯧꯔꯛꯄ, ꯍꯥꯏꯗꯤ PhD ꯇꯧꯔꯛꯄ ꯃꯤꯅꯦꯕ, ꯆꯍꯤ 2 ꯇꯣꯉꯥꯟꯅ ꯑꯥꯂꯤꯝ ꯑꯣꯏꯔꯕ, ꯃꯨꯐꯇꯤ ꯑꯣꯏꯔꯕ ꯃꯇꯨꯡꯗ꯫ ꯑꯗꯨꯅ ꯅꯍꯥꯛꯅ ꯑꯍꯥꯟꯕꯒꯤ ꯚꯣꯂꯨꯝꯁꯤ ꯇꯥꯛꯄꯤꯔꯣ꯫ ꯑꯗꯨ ꯑꯅꯤꯁꯨꯕ ꯚꯣꯂꯨꯝꯁꯤꯅ ꯕꯨꯈꯥꯔꯤꯒꯤ ꯍꯖꯔꯠ ꯑꯃꯤꯔ ꯁꯥꯍꯕꯇ ꯇꯥꯛꯄꯤꯌꯨ ꯍꯥꯏꯕ ꯃꯇꯝꯗ ꯑꯃꯤꯔ ꯁꯥꯍꯕꯅ ꯎꯖꯔ ꯇꯧꯏ, ꯑꯩ ꯉꯝꯃꯣꯏ ꯍꯥꯏꯌꯦꯕ꯫ ꯃꯔꯝꯗꯤ ꯑꯩꯒꯨꯝꯕꯒꯤ ꯏꯜꯃ ꯃꯇꯥꯁꯤꯅ ꯏꯃꯥꯝ ꯕꯨꯈꯥꯔꯤꯒꯤ ꯂꯥꯏꯔꯤꯛ ꯇꯥꯛꯄ ꯑꯩ ꯃꯇꯤꯛ ꯆꯥꯗꯦ, ꯑꯩ ꯉꯝꯃꯣꯏ ꯆꯦꯜꯂꯦꯕ꯫ ꯑꯗꯨꯕꯨ ꯀꯟꯅ ꯅꯝꯃꯒ ꯃꯃꯩ ꯊꯪꯗꯤ ꯍꯖꯔꯠ ꯑꯃꯤꯔ ꯁꯥꯍꯕ ꯆꯍꯤ ꯈꯔ ꯇꯥꯛꯑꯝꯃꯤ ꯑꯅꯤꯁꯨꯕ ꯚꯣꯂꯨꯝ꯫ ꯇꯣ ꯁꯨꯃꯥꯏꯅ ꯑꯆꯧ ꯑꯆꯧ ꯑꯥꯂꯤꯝ ꯐꯥꯎꯕ ꯕꯨꯈꯥꯔꯤ ꯁꯔꯤꯐꯁꯤꯒꯤ ꯇꯥꯛꯄꯤ ꯇꯝꯕꯤꯕꯒꯤ ꯋꯥꯐꯝ ꯂꯥꯛꯄꯗ ꯀꯤꯅꯩ, ꯃꯥꯒꯤ ꯍꯛ ꯑꯗꯥ ꯇꯧꯕ ꯉꯝꯃꯣꯏ ꯍꯥꯏꯕꯁꯤ ꯀꯤꯔꯀꯣ꯫ ꯑꯗꯨ ꯕꯍꯔꯍꯥꯜ ꯃꯐꯝꯁꯤꯗ ꯀꯨꯝꯁꯤ ꯆꯍꯤꯁꯤ ꯑꯍꯥꯟꯕ ꯑꯣꯏꯅ ꯕꯨꯈꯥꯔꯤ ꯐꯥꯎꯕ ꯇꯥꯛꯄꯤ ꯇꯝꯕꯤꯕꯒꯤ ꯀ꯭ꯂꯥꯁ ꯑꯗꯨ ꯍꯥꯞꯄꯦ꯫ ꯑꯜꯂꯥꯍꯅ ꯃꯁꯤ ꯑꯇꯠ ꯑꯈꯝ ꯂꯩꯍꯟꯗꯅ ꯍꯌꯦꯡ ꯐꯥꯎꯕ ꯃꯁꯤꯒꯤ ꯀ꯭ꯂꯥꯁ ꯑꯁꯤ ꯐꯥꯎꯕ ꯃꯐꯝ ꯑꯁꯤꯗ ꯀ꯭ꯂꯥꯁ ꯑꯃꯠꯇ ꯍꯥꯡꯗꯅ ꯂꯣꯏꯅꯃꯛ ꯂꯩꯍꯟꯕꯤꯕ ꯑꯣꯏꯁꯅꯨ꯫ ꯑꯅꯤꯁꯨꯕ ꯋꯥꯐꯝ, ꯏꯃꯥꯝ ꯁꯥꯍꯕꯀꯤ ꯄꯨꯟꯁꯤꯒ ꯂꯣꯏꯅꯅ ꯏꯃꯥꯝ ꯁꯥꯍꯕꯀꯤ ꯂꯥꯏꯔꯤꯛꯁꯤꯒꯤ ꯋꯥꯐꯝꯁꯨ ꯑꯩꯅ ꯍꯥꯏꯕꯁꯤꯗ ꯌꯥꯎꯈ꯭ꯔꯦ꯫ ꯑꯍꯨꯝꯁꯨꯕ ꯋꯥꯐꯝ, ꯏꯃꯥꯝ ꯁꯥꯍꯕꯅ ꯄꯨꯕꯤꯔꯛꯏꯕ ꯂꯥꯏꯔꯤꯛꯁꯤꯒꯤ ꯑꯍꯧꯕꯗ ꯑꯍꯥꯟꯕ ꯅꯝꯕꯔꯗ ꯊꯝꯃꯤꯕ ꯍꯗꯤꯁꯁꯦ, ꯃꯁꯤ ꯌꯥꯝꯅ ꯃꯔꯨ ꯑꯣꯏꯕ, ꯃꯨꯁꯜꯃꯥꯟ ꯈꯨꯗꯤꯡꯃꯛꯇ ꯇꯉꯥꯏ ꯐꯗꯅ ꯈꯪꯗꯕ ꯌꯥꯗꯕ, ꯑꯃꯜ ꯑꯣꯏꯅ ꯂꯩꯇꯕ ꯌꯥꯗꯕ ꯑꯗꯨꯒꯨꯝꯕ ꯍꯗꯤꯁ ꯑꯃꯅꯤ꯫ ꯑꯗꯨꯒ ꯍꯗꯤꯁ ꯑꯍꯥꯟꯕ ꯁꯕꯛ ꯑꯁꯤꯒꯤ ꯃꯃꯤꯡ, ꯍꯦꯗꯤꯡ ꯑꯣꯏꯅ ꯏꯃꯥꯝ ꯕꯨꯈꯥꯔꯤꯅ ꯊꯝꯃꯤꯁꯦ, ꯁꯤꯁꯨ ꯌꯥꯝꯅ ꯃꯔꯨ ꯑꯣꯏꯕ ꯄꯣꯠꯁꯛ ꯑꯃꯅꯦ꯫ ꯕꯥꯕꯨꯟ ꯀꯩꯐ ꯀꯥꯅ ꯕꯗꯎꯜ ꯋꯍꯌꯨ ꯏꯂꯥ ꯔꯁꯨꯂꯤꯜꯂꯥꯍꯤ ꯁꯜꯂꯜꯂꯥꯍꯨ ꯑꯂꯩꯍꯤ ꯋꯁꯜꯂꯝ꯫ ꯁꯤ ꯍꯗꯤꯁꯁꯤꯒꯤ, ꯄꯥꯔꯥꯁꯤꯒꯤ ꯍꯦꯗꯤꯡꯅꯦ꯫ ꯀꯦ ꯀꯔꯝ ꯍꯥꯏꯅ ꯋꯥꯍꯤ ꯂꯥꯛꯄ ꯍꯧꯈꯤꯕꯒꯦ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯍꯥꯏꯕ꯫ ꯑꯃꯁꯨꯡ ꯃꯁꯤꯒ ꯂꯣꯏꯅꯅ ꯀꯨꯔꯥꯟꯒꯤ ꯑꯥꯌꯥꯠ ꯑꯃ ꯄꯨꯔꯛꯏ ꯏꯃꯥꯝ ꯕꯨꯈꯥꯔꯤꯅ, "ꯏꯟꯅꯥ ꯑꯧꯍꯩꯅꯥ ꯏꯂꯩꯀ ꯀꯃꯥ ꯑꯧꯍꯩꯅꯥ ꯏꯂꯥ ꯅꯨꯍꯤꯟ ꯋꯟ ꯅꯕꯤꯌ꯭ꯌꯤꯅ ꯃꯤꯟ ꯕഅꯗꯤ" ꯍꯥꯏꯕꯁꯤ꯫ ꯇꯣ ꯑꯍꯥꯟꯕꯗ ꯀꯔꯝꯅ ꯑꯜꯂꯥꯍꯒꯤ ꯅꯕꯤꯗ ꯋꯥꯍꯤ ꯊꯥꯔꯛꯄ ꯍꯧꯈꯤꯕꯒꯦ ꯍꯥꯏꯕꯁꯤꯅꯤ꯫ ꯃꯁꯤ ꯄꯨꯔꯛꯄꯒꯤ ꯃꯔꯝꯗꯤ ꯑꯩꯈꯣꯏꯒꯤ ꯁꯔꯤꯌꯠ ꯑꯁꯤꯒꯤ ꯌꯨꯝꯐꯝꯁꯤ ꯑꯜꯂꯥꯍꯒꯤ ꯃꯥꯏꯀꯩꯗꯒꯤ ꯂꯥꯛꯄ ꯋꯥꯍꯤꯗꯅꯦ꯫ ꯑꯜꯂꯥꯍꯒꯤ ꯅꯕꯤꯅ ꯃꯁꯥꯒꯤ ꯃꯥꯏꯀꯩꯗꯒꯤ ꯋꯥ ꯑꯝꯇ ꯍꯥꯏꯗꯦ꯫ ꯑꯜꯂꯥꯍꯅ ꯖꯣ ꯍꯥꯏꯌꯨ ꯍꯥꯏꯕ ꯋꯥꯐꯝꯁꯤꯡꯗꯨ, ꯋꯥꯍꯤ ꯑꯣꯏꯅ ꯂꯥꯛꯄꯁꯤꯡꯗꯨ ꯑꯗꯨ ꯈꯛꯇꯅꯦ꯫ ꯇꯣ ꯋꯥꯍꯤꯁꯤꯒꯤ ꯑꯃꯨꯛꯀ ꯃꯈꯜ ꯑꯅꯤ ꯊꯣꯛꯏ, ꯇꯥꯂꯤꯕꯥꯠꯁꯤꯡ꯫ ꯋꯥꯍꯤ ꯃꯇꯂꯨ ꯍꯥꯏꯕ ꯑꯃ, ꯋꯥꯍꯤ ꯒꯩꯔꯦ ꯃꯇꯂꯨ ꯍꯥꯏꯕ ꯑꯃ꯫ ꯍꯥꯏꯕꯗꯤ ꯇꯤꯂꯥꯋꯠ ꯇꯧꯔꯤꯕ ꯋꯥꯍꯤꯒꯤ ꯋꯥꯍꯩꯁꯤꯡ, ꯃꯁꯤꯅ ꯀꯨꯔꯥꯟꯅꯦꯕ꯫ ꯇꯣ ꯀꯨꯔꯥꯟꯁꯨ ꯋꯥꯍꯤ ꯑꯣꯏꯅ ꯂꯥꯛꯄꯅꯤ, ꯍꯖꯔꯠ ꯖꯤꯕ꯭ꯔꯥꯏꯜ ꯑꯂꯩꯍꯤꯁꯁꯂꯥꯝꯅ ꯄꯨꯔꯛꯄꯅꯤ꯫ ꯑꯗꯨꯒ ꯍꯖꯔꯠ ꯖꯤꯕ꯭ꯔꯤꯜꯅ ꯇꯥꯛꯄꯤꯔꯝꯕ ꯋꯥꯍꯩꯗꯨꯃꯛ ꯑꯜꯂꯥꯍꯒꯤ ꯅꯕꯤꯒꯤ ꯊꯃꯣꯏꯗ ꯑꯜꯂꯥꯍ ꯄꯥꯛꯅ ꯆꯤꯟꯐꯥ ꯂꯩꯍꯜꯂꯤ, ꯏꯜꯀꯥ ꯇꯧꯏ꯫ ꯑꯗꯨꯒ ꯑꯜꯂꯥꯍꯒꯤ ꯅꯕꯤꯅ ꯑꯃꯨꯛꯀ ꯍꯖꯔꯥꯇꯦ ꯁꯍꯥꯕꯥꯁꯤꯡ ꯃꯅꯨꯡꯗꯒꯤ ꯑꯏꯕ ꯁꯍꯥꯕꯤ ꯃꯈꯣꯏ ꯇꯔꯦꯠ ꯂꯩꯔꯝꯃꯤ꯫ ꯃꯈꯣꯏꯗꯨꯒꯤ ꯃꯅꯨꯡꯗ ꯑꯃ ꯖꯣꯕꯤ ꯃꯇꯝ ꯃꯇꯝꯗ ꯂꯩꯕꯗꯨ ꯀꯧꯁꯤꯜꯂꯒ ꯏꯁꯤꯜꯍꯜꯂꯝꯃꯦꯕ ꯀꯨꯔꯥꯟꯒꯤ ꯑꯥꯌꯥꯠꯁꯤꯡꯁꯦ꯫ ꯑꯗꯨꯒ ꯀꯨꯔꯥꯟꯒꯤ ꯁꯛꯇꯝꯗ ꯄꯨꯊꯣꯛꯑꯒ ꯍꯧꯖꯤꯛ ꯑꯩꯈꯣꯏꯅ ꯇꯤꯂꯥꯋꯠ ꯇꯧꯔꯤ, ꯁꯣꯜꯂꯤꯁꯤꯅꯦ꯫ ꯁꯤꯅ ꯋꯥꯍꯤ ꯃꯇꯂꯨ ꯀꯧꯋꯦ꯫ ꯑꯜꯂꯥꯍꯒꯤ ꯃꯥꯏꯀꯩꯗꯒꯤ ꯂꯥꯛꯄ ꯋꯥꯍꯤ ꯉꯥꯛꯇꯅꯤ꯫ ꯑꯗꯨꯒ ꯑꯅꯤꯁꯨꯕꯅ ꯋꯥꯍꯤ ꯒꯩꯔꯦ ꯃꯇꯂꯨ ꯍꯥꯏꯕ꯫ ꯃꯁꯤꯅ ꯀꯔꯝ ꯇꯧꯕ? ꯀꯦ ꯍꯨꯀꯝꯗꯤ ꯑꯜꯂꯥꯍꯒꯤ ꯃꯥꯏꯀꯩꯗꯒꯤ ꯂꯥꯛꯄ, ꯋꯥꯍꯤ ꯑꯣꯏꯅ ꯂꯥꯛꯄ꯫ ꯇꯧꯔꯤꯕꯁꯤ ꯃꯗꯨ ꯍꯥꯏꯗꯣꯛꯄꯒꯤ ꯋꯥꯍꯩꯗꯨ, ꯑꯟꯗꯥꯖꯗꯨ ꯎꯝꯃꯠꯇ ꯊꯨꯡꯍꯟꯕꯩ, ꯃꯗꯨꯅ ꯔꯁꯨꯂꯨꯜꯂꯥꯍꯒꯤ ꯋꯥꯍꯤꯅꯦ꯫ ꯇꯣ ꯁꯤꯒꯨꯝꯕ ꯋꯥꯍꯩꯁꯤꯡꯁꯤꯕꯨ ꯋꯥꯍꯤ ꯒꯩꯔꯦ ꯃꯇꯂꯨ, ꯍꯥꯏꯗꯤ ꯀꯨꯔꯥꯟꯒꯨꯝꯅ ꯇꯤꯂꯥꯋꯠꯇꯤ ꯇꯧꯅꯗꯦ, ꯇꯧꯒꯨꯝꯁꯨꯡ ꯃꯗꯨꯁꯨ ꯋꯥꯍꯤꯅꯤ, ꯑꯜꯂꯥꯍꯒꯤ ꯍꯨꯀꯨꯝꯅꯦ꯫ ꯑꯗꯨꯅ ꯀꯨꯔꯥꯟꯒꯤ ꯃꯊꯪꯗ ꯑꯅꯤꯁꯨꯕ ꯍꯗꯤꯁꯅꯤ꯫ ꯇꯣ ꯍꯗꯤꯁꯀꯤ ꯋꯥꯐꯝꯁꯤꯡꯁꯦ ꯂꯣꯏꯅꯒꯤ ꯂꯣꯏꯅꯃꯛꯁꯦ ꯀꯩꯅꯣ, ꯋꯥꯍꯤꯅꯤ, ꯑꯗꯨꯕꯨ ꯒꯩꯔꯦ ꯃꯇꯂꯨ, ꯇꯤꯂꯥꯋꯠ ꯇꯧꯅꯗꯕꯒꯤ ꯋꯥꯔꯤ ꯈꯛꯇꯅꯦ꯫ ꯑꯗꯨ ꯑꯅꯤꯁꯨꯕ ꯋꯥꯐꯝ ꯑꯃꯅ ꯍꯗꯤꯁ ꯑꯁꯤ ꯀꯔꯤꯕꯨ ꯀꯧꯕꯒꯦ? ꯇꯣ ꯍꯗꯤꯁ ꯍꯥꯏꯕꯗꯤ ꯗꯤꯛꯁꯅꯔꯤꯗ ꯏꯕꯒꯤ ꯃꯇꯨꯡ ꯏꯟꯅꯗꯤ ꯃꯤꯑꯣꯏꯕꯒꯤ ꯆꯤꯟꯗꯒꯤ ꯊꯣꯛꯏꯕ ꯋꯥꯍꯩꯁꯤꯡꯁꯦ ꯃꯁꯤꯕꯨ ꯍꯗꯤꯁ ꯀꯧꯋꯦ꯫ ꯑꯗꯨꯒ ꯁꯔꯤꯌꯠꯀꯤ ꯑꯣꯏꯕ ꯋꯥꯐꯝꯗ ꯑꯩꯈꯣꯏꯅ ꯍꯗꯤꯁ ꯍꯥꯏꯕ ꯇꯥꯔꯒꯅ ꯃꯗꯨ ꯈꯪꯅꯔꯤꯕꯁꯤꯅ ꯑꯜꯂꯥꯍꯒꯤ ꯅꯕꯤ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯕ ꯋꯥꯐꯝꯁꯤꯡ, ꯑꯜꯂꯥꯍꯒꯤ ꯅꯕꯤ ꯑꯂꯩꯍꯤꯁꯁꯂꯥꯝꯅ ꯇꯧꯔꯝꯕ ꯊꯕꯛꯁꯤꯡ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯃꯥꯡꯗ ꯀꯅꯥꯒꯨꯝꯕ ꯃꯨꯁꯜꯃꯥꯟ ꯑꯃꯅ ꯀꯔꯤꯒꯨꯝꯕ ꯊꯕꯛ ꯑꯃ ꯇꯧꯕꯗ ꯑꯜꯂꯥꯍꯒꯤ ꯅꯕꯤꯅ ꯃꯗꯨ ꯎꯔꯒ ꯇꯨꯃꯤꯟꯅ ꯂꯩꯈꯤꯕ, ꯑꯊꯤꯡꯕ ꯄꯤꯔꯝꯗꯕ, ꯑꯗꯨꯒꯨꯝꯕ ꯊꯕꯛꯁꯤꯡ ꯁꯤ ꯄꯨꯝꯅꯃꯛꯁꯤꯕꯨ ꯀꯔꯤ ꯀꯧꯏ? ꯍꯗꯤꯁ ꯍꯥꯏꯅ ꯀꯧꯋꯦ ꯁꯔꯤꯌꯠꯀꯤ ꯂꯣꯟꯗ꯫ ꯇꯣ ꯍꯗꯤꯁ ꯍꯥꯏꯕꯁꯤ ꯀꯨꯔꯥꯟꯒꯤ ꯋꯥꯐꯝꯁꯤꯡꯕꯨ ꯁꯟꯗꯣꯛꯅ ꯎꯝꯃꯠꯇ ꯈꯪꯍꯟꯅꯕꯒꯤꯗꯃꯛꯇ ꯑꯜꯂꯥꯍꯒꯤ ꯍꯨꯀꯨꯝ ꯃꯇꯨꯡ ꯏꯟꯅ ꯑꯜꯂꯥꯍꯒꯤ ꯅꯕꯤꯅ ꯇꯥꯛꯄꯤꯔꯝꯕ ꯀꯧꯜ, ꯐꯦꯜ, ꯑꯃꯜ, ꯍꯥꯏꯗꯤ ꯊꯕꯛꯁꯤꯡ, ꯑꯃꯜꯁꯤꯡ, ꯑꯃꯁꯨꯡ ꯍꯧꯖꯤꯛ ꯍꯥꯏꯈ꯭ꯔꯤꯕ ꯑꯗꯨꯒꯨꯝꯅ ꯍꯨꯖꯨꯔꯒꯤ ꯃꯃꯥꯡꯗ ꯊꯕꯛ ꯑꯃ ꯃꯨꯁꯜꯃꯥꯟ ꯑꯃ ꯇꯧꯕꯗ ꯍꯨꯖꯨꯔꯅ ꯃꯗꯨ ꯇꯨꯃꯤꯟꯅ ꯌꯦꯡꯉꯒ ꯂꯩꯈꯤꯕ, ꯑꯊꯤꯡꯕ ꯄꯤꯈꯤꯗꯕꯗꯣ, ꯃꯗꯨꯁꯨ ꯖꯥꯏꯖꯅꯤ, ꯌꯥꯔꯦ, ꯍꯗꯤꯁꯅꯤ ꯍꯥꯏꯕꯒꯤ ꯈꯨꯗꯝꯅꯦ꯫ ꯇꯣ ꯁꯨꯃꯥꯏꯅ ꯍꯥꯏꯔꯤꯕ ꯍꯗꯤꯁꯀꯤ ꯀꯤꯇꯥꯕ ꯑꯁꯤꯒꯤ ꯑꯍꯧꯕ ꯄꯥꯔꯥꯁꯦ ꯋꯥꯍꯤꯒ ꯃꯔꯤ ꯂꯩꯅꯕ ꯋꯥꯐꯝꯁꯤꯡꯅꯤ꯫ ꯑꯗꯨꯒ ꯀꯨꯔꯥꯟꯒꯤ ꯑꯥꯌꯥꯠꯇꯒꯤ ꯋꯥꯍꯤꯒꯤ ꯃꯇꯤꯛ ꯃꯒꯨꯟ ꯆꯥꯎꯕꯗꯨ ꯈꯪꯍꯟꯅꯕꯒꯤꯗꯃꯛꯇ ꯑꯃꯨꯛꯀ ꯄ꯭ꯔꯨꯐ ꯑꯣꯏꯅ ꯃꯁꯤ ꯄꯨꯔꯛꯑꯦ, "ꯏꯟꯅꯥ ꯑꯧꯍꯩꯅꯥ", ꯀꯨꯔꯥꯟꯗ ꯌꯥꯎꯔꯤꯕ ꯋꯥꯐꯝꯅꯦ꯫ ꯇꯁꯦꯡꯅꯃꯛ ꯑꯩꯅ ꯋꯥꯍꯤ ꯇꯧꯈꯤ, ꯍꯨꯀꯨꯝ ꯊꯥꯈꯤ ꯅꯍꯥꯛꯀꯤ ꯃꯥꯏꯀꯩꯗ꯫ ꯄ꯭ꯔꯃꯥꯟ ꯑꯃꯗꯤ ꯅꯨꯍ ꯑꯂꯩꯍꯤ ꯁꯂꯥꯇꯨ ꯋꯁꯁꯂꯥꯝ ꯑꯃꯁꯨꯡ ꯑꯇꯣꯞꯄ ꯅꯕꯤꯁꯤꯡꯒꯤ ꯃꯊꯛꯇ ꯋꯥꯍꯤ ꯊꯥꯈꯤꯕ ꯑꯗꯨꯒꯨꯝꯅ꯫ ꯇꯣ ꯅꯕꯤ ꯈꯨꯗꯤꯡꯃꯛꯇ ꯑꯜꯂꯥꯍ ꯔꯕꯨꯜ ꯑꯥꯂꯃꯤꯟꯅ ꯋꯥꯍꯤ ꯊꯥꯔꯛꯂꯒ ꯃꯗꯨꯒꯤ ꯖꯔꯤꯌꯥꯗꯒꯤ ꯅꯕꯤꯁꯤꯡꯗꯨꯗ ꯊꯕꯛ ꯇꯧꯍꯜꯂꯝꯃꯤ꯫ ꯃꯇꯧ ꯑꯁꯨꯝꯅ ꯑꯩꯈꯣꯏꯒꯤ ꯔꯁꯨꯜ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯗꯁꯨ ꯑꯜꯂꯥꯍ ꯔꯕꯨꯜ ꯑꯥꯂꯃꯤꯟꯅ ꯋꯥꯍꯤ ꯊꯥꯕꯤꯔꯛꯂꯒ ꯑꯗꯨꯒꯤ ꯃꯇꯨꯡ ꯏꯟꯅ ꯁꯔꯤꯌꯠꯀꯤ ꯑꯍꯀꯥꯝꯁꯤꯡꯁꯦ ꯎꯝꯃꯠꯇ ꯇꯥꯛꯄꯤ ꯇꯝꯕꯤꯔꯝꯃꯤ꯫ ꯇꯣ ꯍꯥꯏꯔꯤꯕ ꯄꯥꯔꯥ ꯑꯁꯤꯗ ꯑꯍꯥꯟꯕ ꯍꯗꯤꯁ ꯑꯣꯏꯅ ꯄꯨꯔꯛꯏ, ꯃꯗꯨꯗꯤ "ꯏꯟꯅꯃꯜ ꯑꯑꯃꯥꯂꯨ ꯕꯤꯟꯅꯤꯌꯥꯠ"꯫ ꯇꯣ ꯁꯤꯒꯤ ꯍꯗꯤꯁꯁꯤꯕꯨ ꯄꯨꯔꯛꯇ꯭ꯔꯤꯉꯩꯗ ꯏꯃꯥꯝ ꯕꯨꯈꯥꯔꯤ ꯔꯍꯃꯇꯨꯜꯂꯥꯍꯤ ꯑꯂꯩꯍꯤꯅ ꯃꯥꯒꯤ ꯎꯁꯇꯥꯗ ꯍꯨꯃꯩꯗꯤ ꯍꯥꯏꯕ ꯁꯦꯈ ꯑꯁꯦ ꯃꯁꯤꯒꯤ ꯃꯃꯤꯡ ꯄꯜꯂꯒ ꯑꯩꯉꯣꯟꯗ ꯁꯤꯒꯤ ꯍꯗꯤꯁ ꯑꯁꯦ ꯑꯩꯒꯤ ꯎꯁꯇꯥꯗ ꯍꯨꯃꯩꯗꯤꯅ ꯕꯌꯥꯟ ꯇꯧꯏ, ꯑꯃꯁꯨꯡ ꯑꯩꯒꯤ ꯎꯁꯇꯥꯗ ꯍꯨꯃꯩꯗꯤ ꯍꯥꯏꯕ ꯑꯁꯤꯗ ꯃꯍꯥꯛꯀꯤ ꯎꯁꯇꯥꯗ ꯁꯨꯐꯤꯌꯥꯟꯅ ꯕꯌꯥꯟ ꯇꯧꯏ, ꯑꯃꯁꯨꯡ ꯁꯨꯐꯤꯌꯥꯟꯗꯅ ꯌꯥꯍꯌꯥ ꯏꯕꯅꯦ ꯁயꯤꯗ ꯑꯜ ꯑꯟꯁꯥꯔꯤ ꯀꯧꯕꯁꯤꯅ ꯕꯌꯥꯟ ꯇꯧꯏ꯫ ꯑꯗꯨꯒ ꯃꯍꯥꯛꯀꯤ ꯃꯊꯛ ꯊꯪꯕ ꯎꯁꯇꯥꯗ ꯃꯨꯍꯝꯃꯗ ꯏꯕꯅ ꯏꯕ꯭ꯔꯥꯍꯤꯝ ꯇꯩꯃꯤꯅ ꯑꯃꯨꯛ ꯕꯌꯥꯟ ꯇꯧꯏ꯫ ꯑꯗꯨꯒꯤ ꯃꯊꯪꯗ ꯑꯃꯨꯛꯀ ꯑꯜꯀꯃꯥ ꯕꯤꯟ ꯋꯛꯀꯥꯁꯤꯜ ꯂꯩꯁꯤ ꯀꯧꯕꯁꯤꯅ ꯕꯌꯥꯟ ꯇꯧꯏ꯫ ꯑꯗꯨꯒ ꯍꯥꯏꯔꯤꯕ ꯑꯜꯀꯃꯥ ꯀꯧꯕ ꯎꯁꯇꯥꯗ ꯑꯁꯤꯅ ꯀꯔꯤ ꯍꯥꯏ? ꯑꯩꯅ ꯍꯖꯔꯠ ꯎꯃꯔ ꯏꯕꯅꯨꯜ ꯈꯠꯇꯥꯕ ꯔꯖꯤꯌꯜꯂꯥꯍꯨ ꯇꯥꯂꯥ ꯑꯟꯍꯨꯗꯒꯤ ꯇꯥꯍꯧꯏ ꯃꯁꯤꯒꯤ ꯍꯗꯤꯁꯁꯦ꯫ ꯑꯂꯜ ꯃꯤꯝꯕꯔ, ꯀꯗꯥꯏꯗ ꯇꯥꯍꯧꯏ? ꯀꯤ ꯃꯁꯖꯤꯗꯀꯤ ꯃꯤꯝꯕꯔ ꯃꯊꯛꯇ ꯐꯝꯃꯒ ꯍꯖꯔꯠ ꯎꯃꯔꯅ ꯁꯤꯒꯤ ꯍꯗꯤꯁꯁꯤ ꯕꯌꯥꯟ ꯇꯧꯕꯤꯔꯝꯃꯤ ꯁꯤꯅꯦ꯫ ꯇꯣ ꯍꯥꯏꯔꯤꯕ ꯍꯗꯤꯁ ꯑꯗꯨꯗꯤ ꯀꯔꯤꯅꯣ? ꯏꯟꯅꯃꯜ ꯑꯑꯃꯥꯂꯨ ꯕꯤꯟꯅꯤꯌꯥꯠ꯫ ꯍꯖꯔꯠ ꯎꯃꯔꯅ ꯑꯃꯨꯛ ꯍꯥꯏ, ꯑꯩꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ ꯃꯗꯨꯗꯤ ꯊꯥꯡꯒꯩꯃꯛ ꯁꯦꯡꯅ ꯑꯃꯜ ꯈꯨꯗꯤꯡꯃꯛꯀꯤ ꯌꯨꯝꯐꯝꯁꯦ ꯀꯕꯨꯜ ꯑꯣꯏꯕ ꯑꯣꯏꯗꯕꯒꯤꯗꯃꯛꯇ ꯃꯔꯨꯑꯣꯏꯕ ꯌꯨꯝꯐꯝꯁꯦ ꯀꯗꯥꯏꯗ ꯑꯣꯏꯒꯅꯤ? ꯀꯤ ꯃꯤꯑꯣꯏꯕꯒꯤ ꯅꯤꯌꯠꯇ ꯑꯣꯏꯒꯅꯤ ꯁꯤꯅꯦ꯫ ꯅꯤꯌꯠ ꯆꯨꯝꯕ ꯇꯥꯔꯦ, ꯀꯕꯨꯜ ꯑꯣꯏꯒꯅꯤ ꯑꯜꯂꯥꯍꯒꯤ ꯃꯅꯥꯛꯇ, ꯅꯤꯌꯠ ꯆꯨꯝꯗ꯭ꯔꯦ, ꯀꯕꯨꯜ ꯑꯣꯏꯔꯔꯣꯏ꯫ ꯇꯣ ꯑꯃꯜ ꯈꯨꯗꯤꯡꯃꯛ ꯀꯕꯨꯜ ꯑꯣꯏꯕ ꯑꯣꯏꯗꯕꯒꯤ ꯌꯨꯝꯐꯝ ꯑꯣꯏꯒꯗꯧꯔꯤꯕꯁꯤ ꯑꯃꯜ ꯇꯧꯔꯤꯕ ꯃꯤꯗꯨꯒꯤ ꯅꯤꯌꯠꯇꯅꯤ, ꯃꯥꯒꯤ ꯊꯃꯣꯏꯒꯤ ꯑꯅꯤꯡꯕꯗꯨ ꯑꯗꯨꯅꯦ꯫ ꯇꯣ ꯑꯃꯜꯗꯨ ꯇꯧꯕ ꯃꯇꯝꯗ ꯃꯥꯒꯤ ꯊꯃꯣꯏꯒꯤ ꯑꯅꯤꯡꯕ ꯑꯄꯥꯝꯕꯁꯦ ꯑꯜꯂꯥꯍ ꯈꯛꯅ ꯌꯥꯕꯤꯅꯕꯒꯤ ꯑꯣꯏꯕ ꯇꯥꯔꯗꯤ ꯃꯗꯨ ꯏꯈ꯭ꯂꯥꯁ ꯍꯥꯏꯅ ꯀꯧꯏ꯫ ꯑꯗꯨ ꯑꯣꯏꯕ ꯇꯥꯔꯗꯤ ꯃꯥꯒꯤ ꯑꯃꯜꯗꯨ ꯑꯜꯂꯥꯍꯅ ꯀꯕꯨꯜ ꯇꯧꯈ꯭ꯔꯅꯤ꯫ ꯑꯃꯜ ꯃꯆꯥ ꯑꯣꯏꯔꯁꯨ, ꯑꯄꯤꯛꯄ ꯑꯣꯏꯔꯁꯨ, ꯂꯨꯄꯥ 1ꯗ ꯁꯗꯀꯥ ꯈꯩꯔꯥꯠ ꯇꯧꯔꯁꯨ, ꯅꯃꯥꯖ ꯔꯀꯥꯠ ꯑꯅꯤꯇ ꯁꯣꯜꯂꯁꯨ, ꯁꯨꯕꯍꯥꯅꯜꯂꯥꯍ ꯑꯃꯨꯛꯇꯪ ꯍꯥꯏꯔꯕꯁꯨ, ꯀꯅꯥꯒꯨꯝꯕ ꯑꯃꯗ ꯆꯥ ꯑꯃꯇ ꯄꯤꯊꯛꯑꯁꯨ, ꯀ꯭ꯋꯥ ꯑꯃ ꯄꯤꯖꯔꯕꯁꯨ, ꯁꯝꯃꯕꯗ ꯑꯐꯕ ꯊꯕꯛ ꯑꯃ ꯍꯦꯛ ꯇꯧꯕꯗ ꯑꯜꯂꯥꯍꯅ ꯌꯥꯕꯤꯅꯕꯒꯤꯗꯃꯛꯇꯅꯤ ꯍꯥꯏꯅ ꯈꯜꯂꯒ ꯇꯧꯕ ꯑꯣꯏꯔꯝꯕ ꯇꯥꯔꯒꯗꯤ ꯃꯗꯨ ꯑꯜꯂꯥꯍꯅ ꯀꯕꯨꯜ ꯇꯧꯈ꯭ꯔꯒꯅꯤ꯫ ꯑꯗꯨ ꯀꯔꯤꯒꯨꯝꯕꯁꯤꯡ ꯍꯥꯏꯔꯤꯕ ꯁꯤꯒꯤ ꯑꯆꯨꯝꯕ ꯅꯤꯌꯠꯁꯤ ꯌꯥꯎꯔꯝꯗꯕ ꯇꯥꯔꯒꯗꯤ, ꯆꯠꯅꯕꯤꯒꯤ ꯑꯣꯏꯅ, ꯍꯩꯅꯕꯤꯒꯤ ꯑꯣꯏꯅ ꯇꯧꯕ ꯑꯣꯏꯇꯥꯔꯕ, ꯅꯠꯇ꯭ꯔꯒ ꯃꯤꯌꯥꯝꯗ ꯎꯠꯅꯕ, ꯁꯣ ꯇꯧꯅꯕ, ꯃꯤꯡꯆꯠ ꯂꯩꯅꯕ ꯇꯧꯕ ꯑꯣꯏꯕ ꯇꯥꯔꯕ, ꯑꯝꯇ ꯀꯕꯨꯜ ꯑꯣꯏꯔꯔꯣꯏ꯫ ꯑꯗꯨꯒ ꯂꯣꯏꯅꯅ ꯃꯈꯥ ꯇꯥꯅ ꯍꯥꯏꯕꯤꯔꯤ ꯃꯗꯨꯗꯤ, "ꯋꯥ ꯏꯟꯅꯃꯥ ꯂꯤꯏꯝꯔꯤꯏꯝ ꯃꯥ ꯅꯋꯥ"꯫ ꯇꯁꯦꯡꯅꯃꯛ ꯃꯤꯑꯣꯏꯕ ꯈꯨꯗꯤꯡꯃꯛꯀꯤ ꯃꯥꯅ ꯃꯥꯅ ꯇꯧꯕ ꯅꯤꯌꯠꯇꯣ ꯑꯗꯨꯈꯛ ꯐꯪꯒꯅꯤ ꯍꯥꯏꯕ꯫ ꯑꯆꯨꯝꯕ ꯅꯤꯌꯠ ꯇꯧꯔꯦ, ꯑꯗꯨꯒꯤ ꯃꯇꯨꯡ ꯏꯟꯅ ꯅꯦꯀꯤ ꯐꯪꯒꯅꯤ꯫ ꯑꯆꯨꯝꯕ ꯅꯤꯌꯠ ꯇꯧꯗ꯭ꯔꯦ, ꯐꯪꯉꯔꯣꯏ꯫ "ꯐꯃꯟ ꯀꯥꯅꯠ ꯍꯤꯖꯔꯇꯨꯍꯨ ꯏꯂꯥ ꯗꯨꯅ꯭ꯌꯥ"꯫ ꯃꯇꯧ ꯑꯁꯨꯝꯅ ꯀꯅꯥꯒꯨꯝꯕꯅ ꯃꯌꯨꯝ ꯊꯥꯗꯣꯛꯏ, ꯈꯨꯡꯒꯪ ꯊꯥꯗꯣꯛꯑꯒ ꯆꯠꯂꯤ, ꯗꯨꯅꯤꯌꯥ ꯇꯥꯟꯅꯕꯒꯤꯗꯃꯛꯇ꯫ يصيبها꯫ ꯑꯗꯨ ꯑꯣꯏꯕ ꯇꯥꯔꯗꯤ ꯃꯥꯅ ꯇꯥꯜꯂꯤꯕ ꯗꯨꯅꯤꯌꯥꯗꯣ ꯃꯗꯨ ꯃꯍꯥꯛꯅ ꯐꯪꯈꯤꯕ ꯌꯥꯏ꯫ ꯗꯨꯅꯤꯌꯥꯒꯤꯗꯃꯛꯇ ꯌꯨꯝ ꯊꯥꯗꯣꯛꯏꯃꯦ, ꯀꯥꯔꯣꯕꯥꯔꯒꯤ, ꯕꯤꯖꯤꯅꯦꯁꯀꯤ, ꯑꯇꯣꯞ ꯑꯇꯣꯞꯄ ꯂꯥꯏꯟꯒꯤꯗꯃꯛꯇ ꯌꯨꯝ ꯊꯥꯗꯣꯛꯑꯒ ꯆꯠꯂꯤ, ꯅꯠꯇ꯭ꯔꯒ ꯈꯨꯟ ꯍꯣꯡꯉꯤꯕ꯫ ꯇꯣ ꯃꯥꯒꯤ ꯃꯛꯁꯠꯇꯨ ꯗꯨꯅꯤꯌꯥꯒꯤ ꯑꯣꯏꯕꯅꯤ, ꯗꯨꯅꯤꯌꯥꯒꯤ ꯄꯣꯠꯇꯨ ꯃꯉꯣꯟꯗ ꯐꯪꯕ ꯌꯥꯏ, ꯈꯨꯗꯥꯅ ꯃꯥꯏ ꯃꯔꯥꯏꯕꯛꯇ ꯇꯝꯃꯝꯕ ꯇꯥꯔꯒꯗꯤ꯫ ꯅꯠꯇ꯭ꯔꯒ ꯀꯅꯥꯒꯨꯝꯕ ꯃꯌꯨꯝ ꯊꯥꯗꯣꯛꯑꯦ, ꯈꯨꯡꯒꯪ ꯊꯥꯗꯣꯛꯑꯦ, ꯑꯇꯣꯞꯄ ꯖꯒꯥꯗ ꯆꯠꯂꯒ ꯅꯨꯄꯤ ꯑꯃ ꯃꯐꯝꯗꯨꯗ ꯅꯤꯀꯥ ꯇꯧꯔꯨꯒꯦ ꯍꯥꯏꯕꯒꯤ ꯅꯤꯌꯠꯇ ꯌꯨꯝ ꯊꯥꯗꯣꯛꯑꯦ, ꯈꯨꯟ ꯍꯣꯡꯉꯦ꯫ ꯃꯥꯅ ꯄꯥꯝꯃꯤꯕ ꯅꯨꯄꯤꯗꯨ ꯃꯐꯝꯗꯨꯗ ꯅꯤꯀꯥ ꯇꯧꯔꯨꯕ ꯌꯥꯏ, ꯐꯪꯈꯤꯕ ꯌꯥꯏ꯫ فهجرته إلى ما هاجر إليه꯫ ꯑꯁꯨꯃꯥꯏꯅ ꯃꯥꯅ ꯍꯤꯖꯔꯠ ꯇꯧꯕꯒꯤ ꯅꯤꯌꯠꯇꯨ, ꯑꯗꯨꯒꯤ ꯃꯇꯨꯡ ꯏꯟꯅ ꯃꯥꯒꯤ ꯍꯤꯖꯔꯠꯇꯨ ꯑꯣꯏꯈꯤꯒꯅꯤ꯫ ꯂꯣꯏꯅꯃꯛ ꯍꯦꯛꯇ ꯗꯤꯟ ꯑꯣꯏꯔꯣꯏ, ꯂꯣꯏꯅꯃꯛ ꯍꯦꯛꯇ ꯅꯦꯀꯤ ꯑꯣꯏꯔꯣꯏ꯫ ꯇꯣ ꯍꯤꯖꯔꯠ ꯇꯧꯕ ꯍꯥꯏꯕꯁꯤ ꯑꯜꯂꯥꯍ ꯄꯥꯛꯅ ꯌꯥꯕꯤꯅꯕ, ꯑꯜꯂꯥꯍꯒꯤ ꯗꯤꯟꯗ ꯍꯦꯟꯅ ꯑꯃꯜ ꯇꯧꯕ ꯉꯝꯅꯕꯒꯤꯗꯃꯛꯇ ꯃꯌꯨꯝ ꯊꯥꯗꯣꯛꯄꯗꯨ ꯀꯧꯋꯦ꯫ ꯑꯗꯨꯕꯨ ꯀꯅꯥꯒꯨꯝꯕꯅ ꯍꯥꯏꯔꯤꯕ ꯅꯤꯌꯠꯁꯤꯒꯤ ꯃꯍꯨꯠꯇ ꯂꯨꯄꯥ ꯄꯩꯁꯥ ꯇꯥꯟꯅꯕ ꯅꯠꯇ꯭ꯔꯒ ꯍꯗꯤꯁꯇ ꯍꯥꯏꯈ꯭ꯔꯤꯕ ꯁꯨꯃꯥꯏꯅ ꯅꯤꯀꯥ ꯇꯧꯔꯨꯅꯕ ꯆꯠꯄ ꯇꯥꯔꯒꯅ ꯃꯥꯒꯤ ꯍꯤꯖꯔꯠꯇꯨ ꯗꯨꯅꯤꯌꯥꯒꯤꯗꯃꯛꯇꯅꯤ, ꯗꯤꯟꯒꯤ ꯅꯠꯇꯦ, ꯑꯜꯂꯥꯍꯒꯤ ꯅꯠꯇꯦ꯫ ꯃꯁꯤꯒꯤ ꯍꯗꯤꯁꯁꯤ ꯄꯨꯔꯛꯂꯒ ꯍꯖꯔꯠ ꯏꯃꯥꯝ ꯕꯨꯈꯥꯔꯤ ꯔꯍꯃꯇꯨꯜꯂꯥꯍꯤ ꯑꯂꯩꯅ ꯃꯔꯨꯑꯣꯏꯅ ꯂꯥꯏꯔꯤꯛ ꯑꯁꯤꯕꯨ ꯇꯝꯒꯗꯧꯔꯤꯕ ꯇꯂꯕꯥꯁꯤꯡ, ꯇꯥꯛꯄꯤ ꯇꯝꯕꯤꯒꯗꯧꯔꯤꯕ ꯎꯁꯇꯥꯗꯁꯤꯡ ꯄꯨꯝꯅꯃꯛꯇ, ꯑꯗꯨꯒ ꯑꯥꯝ ꯑꯣꯏꯅ ꯃꯨꯁꯜꯃꯥꯟ ꯂꯣꯏꯅꯃꯛꯇ ꯃꯁꯤ ꯈꯪꯍꯜꯂꯤꯕꯅꯤ, ꯃꯗꯨꯗꯤ ꯂꯥꯏꯔꯤꯛ ꯃꯌꯥꯝ ꯑꯃ ꯇꯝꯃꯕꯁꯨ, ꯂꯥꯏꯔꯤꯛ ꯃꯌꯥꯝ ꯑꯃ ꯇꯥꯛꯄꯤꯕ ꯇꯥꯔꯁꯨ, ꯃꯗꯔꯁꯥ ꯆꯂꯥꯏꯕ ꯇꯥꯔꯁꯨ, ꯑꯦꯅꯤ ꯑꯄꯥꯝꯕ ꯊꯕꯛ ꯇꯧꯕ ꯇꯥꯔꯒꯁꯨ, ꯊꯕꯛ ꯇꯧꯔꯤ ꯃꯤꯗꯨꯒꯤ ꯅꯤꯌꯠꯅ ꯆꯨꯝꯗ꯭ꯔꯒꯗꯤ ꯑꯜꯂꯥꯍꯒꯤ ꯃꯅꯥꯛꯇ ꯃꯥꯏ ꯄꯥꯛꯑꯣꯏ, ꯅꯦꯀꯤ ꯐꯪꯉꯣꯏ ꯍꯥꯏꯕꯁꯦ ꯈꯪꯍꯟꯅꯕꯒꯤꯗꯃꯛꯇ ꯃꯁꯤꯒꯤ ꯍꯗꯤꯁꯁꯤꯕꯨ ꯑꯍꯥꯟꯕꯗ ꯄꯨꯔꯛꯄꯅꯦ꯫ ꯑꯗꯨꯅ ꯇꯥꯂꯤꯕ ꯏꯜꯝ, ꯃꯍꯩꯔꯣꯏ ꯅꯨꯄꯤ ꯃꯆꯥꯁꯤꯡ ꯂꯣꯏꯅꯃꯛꯀꯤ ꯊꯃꯣꯏꯗ ꯅꯤꯌꯠ ꯆꯨꯝꯕ ꯇꯥꯏ꯫ ꯑꯩꯅ ꯇꯝꯃꯤꯕꯁꯦ ꯃꯗꯔꯁꯥꯗ ꯌꯨꯝ ꯀꯩ ꯊꯥꯗꯣꯛꯂꯒ ꯂꯝꯍꯥꯡ ꯑꯁꯤꯗ ꯂꯩꯔꯤꯕꯁꯦ ꯀꯅꯥꯅ ꯌꯥꯕꯤꯅꯕꯅꯣ? ꯑꯜꯂꯥꯍ ꯄꯥꯛꯅ ꯑꯩꯕꯨ ꯌꯥꯕꯤꯅꯕꯒꯤꯗꯃꯛꯇꯅꯤ ꯍꯥꯏꯅ ꯈꯜꯂꯒ ꯃꯁꯤꯒꯤ ꯑꯋꯥꯕ ꯃꯌꯥꯝꯁꯦ ꯈꯥꯡꯉꯤ, ꯇꯝꯃꯤ꯫ ꯑꯗꯨ ꯑꯣꯏꯇꯥꯔꯗꯤ ꯑꯜꯍꯝꯗꯨꯂꯤꯜꯂꯥꯍ, ꯑꯜꯂꯥꯍꯒꯤ ꯃꯅꯥꯛꯇ ꯃꯗꯨꯒꯤ ꯆꯥꯎꯅ ꯃꯍꯩ ꯐꯪꯒꯅꯤ, ꯊꯥꯛ ꯋꯥꯡꯒꯅꯤ꯫ ꯀꯔꯤꯒꯨꯝꯕ ꯁꯤꯒꯤ ꯑꯜꯂꯥꯍꯅ ꯌꯥꯕꯤꯅꯕꯒꯤꯗꯃꯛꯇꯅꯤ ꯍꯥꯏꯕꯁꯤ ꯅꯤꯌꯠ ꯇꯧꯗꯕ ꯇꯥꯔꯒꯗꯤ, ꯃꯌꯥꯝ ꯑꯃ ꯈꯥꯡꯉꯕꯁꯨ, ꯋꯥꯔꯕꯁꯨ, ꯃꯌꯥꯝ ꯑꯃ ꯇꯝꯃꯕꯁꯨ ꯀꯕꯨꯜ ꯑꯣꯏꯔꯣꯏ, ꯅꯦꯀꯤ ꯁꯋꯥꯕ ꯐꯪꯉꯣꯏ ꯍꯥꯏꯕ꯫ ꯁꯨꯃꯥꯏꯅ ꯑꯃꯜ ꯈꯨꯗꯤꯡꯃꯛꯀꯤ ꯃꯇꯥꯡꯗꯅꯤ ꯍꯥꯏꯕꯤꯔꯤꯁꯦ, ꯏꯜꯃꯇꯒꯤ ꯅꯠꯇꯦ, ꯂꯣꯏꯅꯃꯛꯅꯦ꯫ ꯁꯗꯀꯥ ꯈꯩꯔꯥꯠ ꯇꯧꯕ ꯑꯣꯏꯔꯣ, ꯗꯥꯋꯠ ꯇꯕ꯭ꯂꯤꯛꯀꯤ ꯊꯕꯛ ꯇꯧꯕ ꯑꯣꯏꯔꯣ, ꯑꯗꯒꯤ ꯃꯄꯥ ꯃꯃꯥꯒꯤ ꯁꯦꯕꯥ ꯇꯧꯕ ꯑꯣꯏꯔꯣ, ꯃꯤꯌꯥꯝꯒꯤ ꯁꯦꯕꯥ ꯇꯧꯕ ꯑꯣꯏꯔꯣ, ꯂꯣꯏꯅꯃꯛꯇ ꯑꯜꯂꯥꯍ ꯄꯥꯛꯅ ꯌꯥꯕꯤꯅꯕꯒꯤꯗꯃꯛꯇꯅꯤ ꯍꯥꯏꯕ ꯅꯤꯌꯠ ꯑꯁꯦ ꯊꯃꯣꯏꯗ ꯕꯔꯥꯕꯔ ꯂꯩꯍꯟꯕ ꯗꯔꯀꯥꯔ ꯑꯣꯏ꯫ ꯃꯤꯅ ꯊꯥꯒꯠꯄꯤꯅꯕ ꯇꯧꯕ ꯅꯠꯇꯦ, ꯃꯤꯉꯣꯟꯗ ꯎꯍꯟꯅꯕꯒꯤ ꯇꯧꯕ ꯅꯠꯇꯦ꯫ ꯑꯜꯂꯥꯍ ꯄꯥꯛꯅ ꯑꯩꯕꯨ ꯌꯥꯕꯤꯅꯕꯒꯤꯗꯃꯛꯇꯅꯤ, ꯑꯜꯂꯥꯍꯅ ꯑꯩꯕꯨ ꯍꯔꯥꯎꯕꯤꯅꯕꯒꯤꯗꯃꯛꯇꯅꯤ ꯍꯥꯏꯕꯁꯦ ꯃꯁꯤ ꯈꯜꯂꯒ ꯑꯩꯈꯣꯏ ꯇꯝꯕ ꯇꯥꯏ, ꯇꯥꯛꯄꯤꯕ ꯇꯥꯏ꯫ ꯑꯗꯨꯅ ꯑꯃꯜ ꯈꯨꯗꯤꯡꯃꯛꯇ ꯑꯜꯂꯥꯍ ꯔꯕꯨꯜ ꯑꯥꯂꯃꯤꯟꯅ ꯄꯥꯝꯂꯤꯕꯁꯦ ꯑꯁꯦꯡꯕ ꯅꯤꯌꯠꯇꯨꯅꯤ꯫ ꯑꯇꯣꯞꯄ ꯍꯗꯤꯁ ꯑꯃꯗ ꯂꯥꯛꯏ, ꯑꯜꯂꯥꯍ ꯔꯕꯨꯜ ꯑꯥꯂꯃꯤꯟꯅ ꯃꯤꯑꯣꯏꯕꯒꯤ ꯑꯃꯜꯗꯨ ꯌꯦꯡꯗꯦ, ꯌꯦꯡꯂꯤꯕꯗꯤ ꯃꯤꯑꯣꯏꯕꯗꯨꯒꯤ ꯊꯃꯣꯏꯒꯤ ꯅꯤꯌꯠꯇꯨ ꯑꯗꯨ ꯈꯛꯇꯅꯤ ꯍꯥꯏꯔꯤ꯫ ꯑꯗꯨꯅ ꯑꯩꯈꯣꯏ ꯈꯨꯗꯤꯡꯃꯛ ꯏꯟꯁꯥ ꯑꯜꯂꯥꯍ ꯄꯨꯟꯁꯤ ꯆꯨꯞꯄꯗ ꯖꯣꯕꯤ ꯑꯐꯕ ꯊꯕꯛ ꯈꯨꯗꯤꯡꯃꯛ ꯇꯧꯕꯗ ꯑꯜꯂꯥꯍ ꯄꯥꯛꯅ ꯌꯥꯕꯤꯅꯕꯒꯤꯗꯃꯛꯇꯅꯤ ꯍꯥꯏꯕꯁꯦ, ꯃꯁꯤꯒꯤ ꯅꯤꯌꯠꯁꯦ ꯇꯉꯥꯏ ꯐꯗꯅ ꯊꯃꯣꯏꯗ ꯂꯩꯍꯟꯅꯕ ꯍꯣꯠꯅꯁꯤ꯫ ꯃꯤ ꯎꯍꯟꯅꯕꯒꯤꯗꯃꯛꯇ ꯑꯝꯇ ꯊꯕꯛ ꯇꯧꯔꯣꯏꯁꯤ, ꯃꯤꯡꯆꯠꯀꯤꯗꯃꯛꯇ ꯇꯧꯔꯣꯏꯁꯤ, ꯏꯖꯠꯀꯤꯗꯃꯛꯇ ꯇꯧꯔꯣꯏꯁꯤ꯫ ꯑꯜꯂꯥꯍ ꯄꯥꯛꯅ ꯑꯩꯈꯣꯏꯕꯨ ꯌꯥꯕꯤꯔ ꯃꯇꯝꯗꯅꯦꯕ ꯑꯩꯈꯣꯏꯒꯤ ꯗꯨꯅꯤꯌꯥ ꯑꯈꯔꯠ ꯑꯅꯤꯃꯛ ꯃꯥꯏ ꯄꯥꯛꯀꯗꯧꯔꯤꯁꯦ꯫ ꯖꯟꯅꯠ ꯐꯪꯒꯗꯧꯔꯤꯕ, ꯗꯣꯖꯛꯇꯩ ꯀꯥꯏꯕꯤꯒꯗꯧꯔꯤꯕ ꯄꯨꯝꯅꯃꯛꯁꯦ ꯑꯜꯂꯥꯍꯅ ꯌꯥꯕꯤꯔꯕ ꯀꯥꯟꯗꯅꯦ꯫ ꯑꯜꯂꯥꯍꯅ ꯌꯥꯕꯤꯒꯗꯧꯔꯤꯁꯤꯅ ꯁꯤꯒꯤ ꯅꯤꯌꯠꯁꯦ ꯁꯦꯡꯉꯕ ꯀꯥꯟꯗꯨꯗꯅꯦ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛꯄꯨ ꯄꯨꯟꯁꯤ ꯆꯨꯞꯄꯒꯤ ꯊꯕꯛ ꯈꯨꯗꯤꯡꯃꯛꯇ ꯏꯈ꯭ꯂꯥꯁ ꯋꯥꯂꯥ ꯑꯣꯏꯍꯟꯕꯤꯁꯅꯨ꯫ ꯃꯗꯔꯁꯥ ꯑꯁꯤꯗ ꯇꯝꯂꯤꯕ ꯇꯥꯂꯤꯕꯥꯠꯁꯤꯡ, ꯇꯥꯛꯄꯤ ꯇꯝꯕꯤꯒꯗꯧꯔꯤꯕ ꯑꯁꯥꯇꯤꯖꯥꯁꯤꯡ, ꯎꯁꯇꯥꯅꯤꯁꯤꯡ, ꯃꯗꯔꯁꯥꯒꯤ ꯀꯃꯤꯇꯤ ꯑꯣꯏꯅ ꯋꯥꯅ ꯆꯦꯟ ꯆꯣꯡꯕꯤꯔꯤꯕ, ꯊꯧ ꯄꯨꯔꯤꯕ ꯍꯖꯔꯥꯠꯁꯤꯡ, ꯗꯣꯅꯦꯁꯟ ꯄꯤꯔꯒ ꯃꯗꯔꯁꯥꯒꯤ ꯃꯇꯦꯡ ꯇꯧꯔꯤꯕꯁꯤꯡ ꯂꯣꯏꯅꯃꯛꯀꯤ ꯊꯃꯣꯏꯗ ꯑꯜꯂꯥꯍ ꯄꯥꯛꯅ ꯏꯈ꯭ꯂꯥꯁ ꯄꯤꯅꯕꯤꯕ ꯑꯣꯏꯁꯅꯨ꯫ ꯑꯔꯣꯏꯕꯗ ꯍꯥꯏꯖꯅꯤꯡꯕ ꯋꯥꯐꯝ ꯑꯃꯈꯛꯅ, ꯑꯜꯍꯝꯗꯨꯂꯤꯜꯂꯥꯍ, ꯍꯧꯖꯤꯛ ꯁꯕꯛ ꯑꯁꯤ ꯍꯧꯗꯣꯛꯂꯦ꯫ ꯃꯈꯥ ꯇꯥꯅ ꯎꯁꯇꯥꯗꯁꯤꯡꯅ ꯆꯥꯡ ꯅꯥꯏꯅ ꯃꯁꯥ ꯃꯁꯥꯒꯤ ꯀ꯭ꯂꯥꯁꯀꯤ ꯂꯥꯏꯔꯤꯛꯁꯤꯡ ꯇꯥꯛꯄꯤ ꯇꯝꯕꯤꯔꯒꯅꯤ꯫ ꯅꯨꯄꯤ ꯃꯆꯥꯁꯤꯡ, ꯅꯈꯣꯏ ꯈ꯭ꯋꯥꯏ ꯄꯨꯝꯅꯃꯛꯁꯨ ꯅꯁꯥ ꯅꯁꯥꯒꯤ ꯌꯨꯝ ꯊꯥꯗꯣꯛꯂꯒ, ꯕꯕꯥ ꯏꯃꯥ ꯊꯥꯗꯣꯛꯂꯒ ꯂꯥꯛꯂꯕꯅꯤ ꯑꯜꯂꯥꯍꯒꯤ ꯗꯤꯟ ꯇꯝꯅꯕꯒꯤꯗꯃꯛꯇ꯫ ꯇꯣ ꯑꯜꯂꯥꯍꯒꯤ ꯗꯤꯟ ꯑꯁꯤ ꯇꯝꯅꯕꯒꯤꯗꯃꯛꯇ ꯌꯨꯝ ꯊꯥꯗꯣꯛꯂꯒ ꯂꯩꯔꯤꯕ ꯃꯤꯁꯤꯡꯁꯤ ꯃꯁꯤꯒꯤ ꯊꯥꯛ ꯌꯥꯝꯅ ꯆꯥꯎꯏ꯫ ꯑꯜꯂꯥꯍꯒꯤ ꯅꯕꯤꯅ ꯍꯥꯏꯕꯤꯔꯝꯃꯤ, "من خرج في طلب العلم فهو في سبيل الله"꯫ ꯀꯅꯥꯒꯨꯝꯕ ꯑꯃ ꯗꯤꯟꯒꯤ ꯏꯜꯃ ꯇꯝꯅꯕꯒꯤꯗꯃꯛꯇ ꯊꯣꯛꯇꯅ ꯆꯠꯂꯦ, ꯑꯗꯨ ꯑꯣꯏꯇꯥꯔꯗꯤ ꯃꯍꯥꯛ ꯑꯗꯨ ꯑꯜꯂꯥꯍꯒꯤ ꯂꯝꯕꯤꯗ ꯂꯩꯔꯤꯕꯅꯤ ꯁꯤꯅꯤ꯫ ꯀꯗꯥꯏ ꯐꯥꯎꯕ? "حتى يرجع", ꯃꯌꯨꯝꯗ ꯍꯦꯛ ꯍꯟꯖꯤꯜꯂꯛꯇ꯭ꯔꯤ ꯐꯥꯎꯕ꯫ ꯑꯗꯨꯅ ꯑꯩꯈꯣꯏ ꯈ꯭ꯋꯥꯏ ꯄꯨꯝꯅꯃꯛꯅ ꯌꯨꯝ ꯊꯥꯗꯣꯛꯂꯒ ꯃꯗꯔꯁꯥꯒꯤ ꯕꯣꯔꯗꯤꯡꯗ ꯂꯩꯔꯤꯕꯁꯦ ꯑꯜꯂꯥꯍꯒꯤ ꯂꯝꯕꯤꯗ ꯂꯩꯔꯤꯕꯅꯤ꯫ ꯅꯈꯣꯏ ꯑꯜꯂꯥꯍꯒꯤ ꯂꯝꯕꯤꯒꯤ ꯃꯨꯁꯥꯐꯤꯔꯅꯤ, ꯑꯣꯔ ꯗꯤꯟꯒꯤ ꯃꯍꯩꯔꯣꯏꯅꯤ, ꯗꯤꯟꯒꯤ ꯏꯜꯃ ꯊꯤꯕ ꯂꯥꯛꯂꯤꯕꯅꯤ ꯅꯈꯣꯏꯁꯤ꯫ ꯅꯈꯣꯏꯒꯤꯁꯨ ꯊꯥꯛ ꯌꯥꯝꯅ ꯋꯥꯡꯉꯤ ꯑꯜꯂꯥꯍꯒꯤ ꯃꯅꯥꯛꯇ꯫ ꯑꯁꯤꯒꯨꯝꯕ ꯇꯥꯂꯤꯕ ꯏꯜꯃꯁꯤꯡ, ꯇꯥꯂꯤꯕꯥꯠꯁꯤꯡ ꯄꯨꯝꯅꯃꯛꯀꯤꯗꯃꯛꯇ ꯑꯜꯂꯥꯍꯒꯤ ꯅꯕꯤ ꯑꯂꯩꯍꯤ ꯁꯂꯥꯝꯅ ꯍꯥꯏꯕꯤꯔꯝꯃꯤ, ꯐꯔꯤꯁꯇꯥꯁꯤꯡꯅ ꯐꯥꯎꯕ ꯑꯁꯤꯒꯨꯝꯕ ꯇꯂꯕ, ꯇꯥꯂꯤꯕꯥꯠ ꯄꯨꯝꯅꯃꯛꯁꯤꯕꯨ ꯅꯨꯡꯁꯤꯕꯤꯕꯗꯒꯤ ꯃꯁꯥ ꯁꯟꯗꯣꯛꯂꯒ ꯃꯈꯣꯏꯒꯤ ꯃꯁꯥ ꯃꯊꯛ ꯑꯗꯨꯗ ꯅꯈꯣꯏꯕꯨ ꯅꯦꯠꯍꯜꯂꯒ ꯆꯠꯍꯜꯂꯤ ꯍꯥꯏꯔꯤ꯫ ꯅꯠꯇ꯭ꯔꯒ ꯑꯇꯣꯞꯄ ꯍꯗꯤꯁ ꯑꯃꯗ ꯃꯁꯥ ꯁꯟꯗꯣꯛꯂꯒ ꯅꯥꯟꯊꯕꯤ ꯍꯥꯏꯔꯤ꯫ ꯑꯩꯈꯣꯏꯒꯤ ꯑꯍꯟꯁꯤꯡꯅ ꯑꯉꯥꯡ ꯃꯆꯥꯁꯤꯡꯕꯨ ꯅꯥꯟꯊꯕꯤꯕꯗꯨ ꯅꯨꯡꯁꯤꯗꯅ ꯃꯀꯣꯛꯇ꯫ ꯑꯗꯨꯃꯥꯏꯅ ꯐꯔꯤꯁꯇꯥꯁꯤꯡꯅ ꯅꯨꯡꯁꯤꯕꯤꯕꯗꯒꯤ ꯃꯍꯩꯔꯣꯏꯁꯤꯡꯗ, ꯗꯤꯟꯒꯤ ꯃꯍꯩꯔꯣꯏꯁꯤꯡꯗ ꯅꯥꯟꯊꯕꯤ ꯍꯥꯏꯔꯤꯃꯦ꯫ ꯑꯗꯨꯛꯇꯪ ꯊꯥꯛ ꯑꯁꯤ ꯋꯥꯡꯉꯤ꯫ ꯑꯗꯨꯅ ꯊꯥꯛ ꯋꯥꯡꯂꯕ ꯅꯈꯣꯏꯁꯦ ꯊꯃꯣꯏꯒꯤ ꯑꯁꯦꯡꯕ ꯅꯤꯌꯠꯀ ꯂꯣꯏꯅꯅ ꯊꯕꯛ ꯈꯨꯗꯤꯡꯃꯛ ꯇꯧꯅꯕ ꯍꯣꯠꯅꯕꯤꯌꯨ꯫ ꯑꯃꯜꯒꯤ, ꯏꯕꯥꯗꯠꯀꯤ ꯊꯕꯛꯇ ꯇꯟꯒꯅꯨ꯫ ꯃꯇꯝ ꯆꯥꯅ ꯆꯥꯅ ꯃꯇꯝ ꯃꯉꯥꯒꯤ ꯅꯃꯥꯖꯁꯦ ꯁꯣꯟꯕꯤꯌꯨ꯫ ꯑꯗꯨꯒ ꯂꯣꯏꯅꯅ ꯑꯍꯦꯟꯕ ꯅꯃꯥꯖ, ꯁꯂꯥꯇꯨꯜ ꯑꯋꯥꯕꯤꯟ ꯑꯃꯗꯤ ꯇꯍꯖꯨꯗꯅꯆꯤꯡꯕꯁꯤꯁꯨ ꯄꯨꯡ 24 ꯃꯗꯔꯁꯥꯗ ꯂꯩꯔꯕꯅꯤ꯫ ꯃꯇꯝ ꯆꯥꯅ ꯇꯨꯝꯃꯨ, ꯃꯇꯝ ꯆꯥꯅ ꯍꯧꯒꯠꯂꯨ꯫ ꯑꯗꯨꯒ ꯇꯍꯖꯨꯗꯀꯤ ꯅꯃꯥꯖꯁꯨ ꯔꯀꯥꯠ ꯑꯅꯤꯇꯪ ꯃꯔꯤꯇꯪ ꯁꯣꯜꯂꯒ ꯐꯖꯔꯒꯤ ꯑꯖꯥꯟ ꯃꯃꯥꯡꯗ, ꯑꯗꯨꯒ ꯂꯥꯏꯔꯤꯛ ꯄꯥꯎ, ꯀꯨꯔꯥꯟꯒꯤ ꯍꯥꯐꯤꯖ ꯇꯝꯕ ꯑꯣꯏꯕ ꯇꯥꯔꯁꯨ ꯍꯤꯐꯖ ꯇꯧ꯫ ꯑꯁꯨꯃꯥꯏꯅ ꯇꯧꯔꯒ ꯍꯤꯐꯖ ꯇꯝꯕ ꯅꯠꯇ꯭ꯔꯒꯁꯨ ꯌꯥꯝꯗ꯭ꯔꯕꯗ ꯅꯨꯄꯤ ꯃꯆꯥ ꯈꯨꯗꯤꯡꯃꯛ ꯄꯥꯔꯥꯁꯤ, ꯍꯥꯏꯗꯤ 30ꯁꯨꯕ ꯄꯥꯔꯥꯁꯤ ꯃꯁꯤꯃꯇꯪꯗꯤ ꯆꯤꯟꯐꯥ ꯄꯨꯅꯕ ꯍꯣꯠꯅꯕꯤꯌꯨ ꯂꯣꯏꯅꯃꯛ꯫ ꯑꯗꯨ ꯑꯣꯏꯇꯥꯔꯗꯤ ꯅꯃꯥꯖꯁꯦ ꯑꯩꯈꯣꯏꯅ ꯁꯣꯟꯕ ꯃꯇꯝꯗ ꯁꯨꯟꯅꯠꯀꯤ ꯃꯇꯨꯡ ꯏꯟꯅ ꯐꯖꯔ ꯑꯃꯁꯨꯡ ꯏꯁꯥꯗ ꯀꯤꯔꯥꯠ ꯁꯥꯡꯅ ꯁꯣꯜꯂꯗꯨ ꯉꯝꯃꯅꯤ꯫ ꯑꯗꯒꯤ ꯖꯨꯍꯣꯔꯁꯨ ꯈꯔ ꯁꯥꯡꯅ ꯁꯣꯟꯒꯗꯕꯅꯤ꯫ ꯑꯗꯨ ꯁꯨꯃꯥꯏꯅ ꯃꯒꯔꯤꯕꯀꯤꯗ ꯈꯔ ꯇꯦꯟꯅ ꯁꯣꯟꯒꯗꯕꯅꯤ꯫ ꯁꯨꯃꯥꯏꯅ ꯀꯤꯔꯥꯠ ꯁꯣꯟꯕꯒꯤ ꯃꯈꯜ ꯑꯍꯨꯝ ꯈꯥꯏꯗꯣꯛꯂꯤꯕꯁꯤ, ꯑꯧꯁꯥꯇꯦ ꯃꯨꯐꯁꯜ, ꯇꯦꯋꯥꯂꯤ ꯃꯨꯐꯁꯜ, ꯑꯧꯁꯥꯇꯦ ꯃꯨꯐꯁꯜ, ꯑꯗꯒꯤ ꯀꯤꯁꯥꯔ꯫ ꯇꯣ ꯃꯈꯜ ꯑꯍꯨꯝ ꯊꯣꯛꯅ ꯀꯤꯔꯥꯠ ꯁꯣꯟꯒꯗꯕꯅꯤ ꯍꯥꯏꯔꯤꯕꯁꯤ ꯌꯥꯝꯗ꯭ꯔꯕꯗ ꯑꯝ ꯄꯥꯔꯥꯁꯤ ꯐꯥꯎꯇꯪ ꯆꯤꯟꯐꯥ ꯄꯨꯍꯧꯔꯗꯤ ꯁꯨꯟꯅꯠꯀꯤ ꯃꯇꯨꯡ ꯏꯟꯅ ꯀꯤꯔꯥꯠ ꯁꯣꯟꯕꯁꯨ ꯉꯝꯒꯅꯤ꯫ ꯑꯗꯣ ꯑꯁꯨꯃꯥꯏꯅ ꯑꯈꯟꯅꯕ ꯁꯨꯔꯥꯁꯤꯡ, ꯁꯨꯔꯦ ꯌꯥꯁꯤꯟ, ꯁꯨꯔꯦ ꯀꯍꯐ, ꯁꯨꯔꯦ ꯋꯥꯀꯤꯌꯥ, ꯁꯨꯔꯦ ꯔꯍꯃꯥꯟ, ꯁꯨꯔꯦ ꯃꯨꯜꯛ ꯑꯁꯤꯅꯆꯤꯡꯕ ꯁꯨꯔꯥꯁꯤꯡꯁꯤꯁꯨ ꯆꯤꯟꯐꯥ ꯄꯨꯁꯤꯜꯂꯨ ꯅꯨꯄꯤ ꯃꯆꯥꯁꯤꯡ, ꯌꯥꯝꯅ ꯀꯥꯟꯅꯕ ꯐꯪꯒꯅꯤ ꯏꯟꯁꯥ ꯑꯜꯂꯥꯍ꯫ ꯆꯤꯟꯐꯥ ꯂꯩꯈ꯭ꯔꯕꯗꯤ ꯅꯈꯣꯏꯅ ꯍꯌꯦꯡ ꯆꯥꯛ ꯊꯣꯡꯅ ꯊꯣꯡꯅꯁꯨ ꯀꯨꯔꯥꯟ ꯇꯤꯂꯥꯋꯠ ꯇꯧꯕ ꯉꯝꯒꯅꯤ꯫ ꯁꯨꯝꯖꯤꯠ ꯁꯤꯠꯅ ꯁꯤꯠꯅꯁꯨ ꯀꯨꯔꯥꯟ ꯇꯤꯂꯥꯋꯠ ꯇꯧꯕ ꯉꯝꯒꯅꯤ꯫ ꯋꯖꯨ ꯂꯩꯇ꯭ꯔꯕꯁꯨ ꯀꯨꯔꯥꯟ ꯇꯤꯂꯥꯋꯠ ꯇꯧꯕ ꯉꯝꯒꯅꯤ꯫ ꯑꯗꯣ ꯆꯤꯟꯐꯥ ꯂꯩꯕꯁꯤ ꯀꯥꯟꯅꯕꯁꯤ ꯃꯌꯥꯝ ꯑꯃꯅꯤ꯫ ꯂꯪꯐꯩ ꯆꯠꯂꯁꯨ ꯒꯥꯔꯤꯗ, ꯑꯦꯔꯣꯄ꯭ꯂꯦꯟꯗ ꯐꯝꯅ ꯐꯝꯅ ꯑꯗꯨꯝ ꯀꯨꯔꯥꯟ ꯁꯣꯜꯂꯒ ꯆꯠꯄ ꯉꯝꯒꯅꯤ ꯆꯤꯟꯐꯥ ꯂꯩꯔꯕꯅꯤꯅ꯫ ꯑꯗꯨꯅ ꯑꯜꯂꯥꯍꯒꯤ ꯀꯨꯔꯥꯟꯁꯦ ꯌꯥꯔꯤꯃꯈꯩ ꯆꯤꯟꯐꯥ ꯄꯨꯅꯕ ꯍꯣꯠꯅꯧ꯫ ꯃꯌꯥꯝ ꯑꯃ ꯉꯝꯗ꯭ꯔꯒꯁꯨ ꯍꯥꯏꯖꯈ꯭ꯔꯤꯕ ꯈꯔꯁꯤꯃꯗꯤ ꯇꯉꯥꯏ ꯐꯗꯅ ꯆꯤꯟꯐꯥ ꯄꯨꯅꯕ ꯍꯣꯠꯅꯕꯤꯌꯨ꯫ ꯑꯁꯨꯃꯥꯏꯅ ꯅꯨꯃꯤꯠ ꯈꯨꯗꯤꯡꯒꯤ ꯇꯤꯂꯥꯋꯠ ꯃꯗꯔꯁꯥꯒꯤ ꯑꯣꯏꯅ ꯂꯩꯔꯝꯒꯅꯤ, ꯁꯨꯔꯥ ꯌꯥꯁꯤꯟ ꯐꯖꯔ ꯃꯇꯨꯡꯗ ꯇꯤꯂꯥꯋꯠ ꯇꯧꯕ꯫ ꯑꯁꯨꯃꯥꯏꯅ ꯑꯇꯩ ꯑꯇꯩ ꯃꯥꯃꯨꯂꯥꯠꯁꯤꯡ, ꯃꯗꯔꯁꯥꯗ ꯄꯨꯡ 24ꯗ ꯇꯧꯒꯗꯕ ꯑꯃꯜꯁꯤꯡꯗꯣ ꯃꯄꯨꯡ ꯐꯥꯅ ꯄꯥꯡꯊꯣꯛꯄꯤꯌꯨ꯫ ꯑꯁꯨꯃꯥꯏꯅ ꯅꯈꯣꯏ ꯄꯨꯝꯅꯃꯛ ꯑꯃ ꯐꯥꯎꯕ ꯐꯣꯟ ꯄꯥꯏꯒꯅꯨ꯫ ꯃꯗꯔꯁꯥ ꯈꯨꯗꯤꯡꯃꯛꯇꯁꯨ ꯊꯤꯡꯉꯤ, ꯅꯤꯄꯥꯒꯤ ꯃꯗꯔꯁꯥꯒꯤ ꯑꯣꯏꯔꯕꯁꯨ, ꯅꯨꯄꯤꯒꯤ ꯃꯗꯔꯁꯥ ꯑꯣꯏꯕꯇꯥꯔꯁꯨ, ꯑꯉꯥꯡꯁꯤꯡ, ꯁꯥꯇ꯭ꯔꯁꯤꯡ ꯑꯃ ꯐꯥꯎꯕ ꯐꯣꯟ ꯄꯥꯏꯕ ꯌꯥꯗꯦ ꯍꯥꯏꯕꯁꯤꯀꯣ꯫ ꯅꯣꯏ ꯐꯣꯟ ꯄꯥꯏꯒꯅꯨ꯫ ꯐꯣꯟ ꯄꯥꯏꯕꯒꯤ ꯑꯀꯥꯏꯕ ꯑꯃꯥꯡ ꯃꯌꯥꯝ ꯑꯃ ꯂꯩ꯫ ꯏꯜꯃꯗ ꯈꯂꯜ ꯑꯣꯏ, ꯂꯥꯏꯔꯤꯛ ꯄꯥꯕꯗ ꯈꯂꯜ ꯑꯣꯏ, ꯌꯥꯝꯅ ꯑꯀꯥꯏꯕ ꯂꯩ꯫ ꯑꯗꯣ ꯑꯁꯨꯃꯥꯏꯅ ꯇꯧꯔꯒ ꯄꯨꯛꯅꯤꯡ ꯆꯪꯅ ꯇꯝꯅꯕ ꯍꯣꯠꯅꯕꯤꯌꯨ꯫ ꯇꯥꯛꯄꯤ ꯇꯝꯕꯤꯒꯗꯧꯔꯤꯕ ꯑꯁꯥꯇꯤꯖꯥ ꯈꯨꯗꯤꯡꯃꯛꯁꯨ ꯉꯝꯖꯕ ꯊꯥꯛꯇ ꯃꯈꯣꯏꯁꯨ ꯑꯥꯂꯤꯝ ꯑꯣꯏꯔ ꯃꯇꯨꯡꯗꯨꯗ, ꯑꯥꯂꯤꯃꯥ ꯑꯣꯏꯔ ꯃꯇꯨꯡꯗꯨꯗꯁꯨ ꯇꯥꯛꯄꯤꯒꯗꯧꯔꯤꯕ ꯊꯕꯛꯇꯣ ꯑꯃꯨꯛ ꯍꯟꯅ ꯄꯥꯔꯥꯗꯨ ꯅꯈꯣꯏꯗꯒꯤ ꯍꯦꯟꯅ ꯃꯈꯣꯏꯅ ꯄꯥꯔꯒ ꯚꯥꯞ ꯃꯦꯟꯅ ꯇꯥꯅ ꯇꯥꯛꯄꯤꯕ ꯉꯝꯅ ꯍꯣꯠꯅꯔꯒ ꯂꯥꯛꯏꯃꯦ ꯀ꯭ꯂꯥꯁꯇ꯫ ꯑꯗꯣ ꯅꯈꯣꯏꯅ ꯆꯦꯛꯁꯤꯟꯅ ꯇꯥꯗ꯭ꯔꯕ ꯑꯃꯁꯨꯡ ꯄꯨꯛꯅꯤꯡ ꯆꯪꯅ ꯂꯥꯏꯔꯤꯛꯇꯨ ꯇꯝꯒꯦ ꯈꯟꯗꯕ ꯇꯥꯔꯒꯗꯤ, ꯇꯝꯕꯤꯒꯦꯅ ꯂꯥꯛꯏꯕ ꯎꯁꯇꯥꯗꯁꯤꯡꯗꯨꯒꯤ ꯊꯃꯣꯏꯗꯁꯨ ꯑꯄꯥꯝꯕ ꯂꯩꯔꯛꯑꯣꯏꯕ꯫ ꯊꯧꯁꯥꯗꯕ ꯇꯂꯕꯥꯁꯤꯡꯗ ꯇꯥꯛꯄꯤ ꯇꯝꯕꯤꯕꯁꯦ ꯏꯟꯇꯔꯦꯁ ꯂꯩꯇꯦ꯫ ꯇꯥꯂꯤꯕꯥꯠꯁꯤꯡꯅ ꯃꯨꯟꯅ ꯇꯥꯔꯒ ꯈꯪꯗꯕ ꯑꯃ ꯌꯥꯎꯗ, "ꯃꯦꯁꯥꯕ ꯍꯧꯖꯤꯛꯇꯨ ꯈꯪꯍꯧꯗ꯭ꯔꯦ, ꯀꯔꯤꯅꯣ? ꯑꯃꯨꯛꯇꯪ ꯍꯟꯅ ꯍꯥꯏꯕꯤꯌꯨ꯫ ꯅꯠꯇ꯭ꯔꯒ ꯆꯤꯡꯅꯕ ꯂꯩ, ꯁꯤꯒꯤ ꯃꯁꯥꯂꯥꯁꯦ ꯑꯩ ꯚꯥꯞ ꯇꯥꯗ꯭ꯔꯤ, ꯀꯔꯤꯅꯣ ꯍꯥꯏꯕꯤꯌꯨ꯫" ꯁꯨꯃꯥꯏꯅ ꯍꯪꯕ ꯊꯤꯕ ꯌꯥꯎ ꯇꯥꯔꯗꯤ ꯎꯁꯇꯥꯗꯁꯤꯡ ꯍꯦꯟꯅ ꯆꯦꯛꯁꯤꯟꯒꯅꯦꯕ꯫ "ꯏꯁ, ꯑꯩꯈꯣꯏ ꯇꯥꯂꯤꯕꯥꯠꯁꯤꯡꯁꯤ ꯌꯥꯝꯅ ꯍꯩꯅꯤꯡꯕ ꯁꯤꯡꯅꯤꯡꯕ, ꯍꯪꯕ ꯊꯤꯕ ꯌꯥꯎꯔꯤ" ꯍꯥꯏꯗꯅ ꯎꯁꯇꯥꯗꯁꯨ ꯍꯦꯟꯅ ꯆꯦꯛꯁꯤꯟꯅ ꯇꯥꯛꯄꯤꯒꯅꯤ, ꯇꯝꯕꯤꯒꯅꯤ, ꯍꯦꯟꯅꯁꯨ ꯂꯥꯏꯔꯤꯛ ꯄꯥꯔꯒ ꯂꯥꯛꯀꯅꯤ꯫ ꯚꯥꯞ ꯇꯥꯔꯁꯨ ꯇꯨꯃꯤꯟꯅ ꯂꯩꯔꯦ, ꯇꯥꯗ꯭ꯔꯁꯨ ꯇꯨꯃꯤꯟ ꯂꯩꯔꯦ꯫ ꯑꯗꯨ ꯑꯣꯏꯕ ꯇꯥꯔꯗꯤ ꯁꯤꯒꯨꯝꯕ ꯁꯥꯇ꯭ꯔꯁꯤꯡꯁꯦ ꯂꯥꯏꯔꯤꯛ ꯍꯩꯔꯣꯏ꯫ ꯑꯗꯨꯅ ꯚꯥꯞ ꯇꯥꯗꯕ ꯑꯃ ꯌꯥꯎꯕ ꯃꯇꯝꯗ ꯃꯗꯨ ꯚꯥꯞ ꯇꯥꯗ꯭ꯔꯤꯉꯩꯗ ꯃꯊꯪ ꯆꯠꯍꯟꯒꯅꯨ ꯄꯔꯥꯁꯦ꯫ ꯍꯪꯉꯨ ꯃꯦꯁꯥꯕꯇ, "ꯃꯦꯁꯥꯕ ꯚꯥꯞ ꯇꯥꯗ꯭ꯔꯤ, ꯚꯥꯞ ꯇꯥꯍꯟꯕꯤꯌꯨ꯫" ꯇꯣ ꯁꯣꯏꯗꯅ ꯚꯥꯞ ꯇꯥꯍꯟꯅꯕ ꯎꯁꯇꯥꯅꯤꯗꯨꯅ ꯅꯠꯇ꯭ꯔꯒ ꯎꯁꯇꯥꯗꯨꯅ ꯅꯈꯣꯏꯒꯤꯗꯃꯛꯇ ꯍꯣꯠꯅꯒꯅꯤ꯫ ꯑꯁꯨꯃꯥꯏꯅ ꯀꯟꯅ ꯍꯣꯠꯅꯕꯤꯌꯨ꯫ ꯑꯜꯂꯥꯍ ꯇꯥꯂꯥꯅ ꯅꯈꯣꯏꯒꯤ ꯏꯜꯃꯗ, ꯑꯃꯜꯗ ꯕꯔꯀꯠ ꯄꯤꯕꯤ ꯑꯣꯏꯁꯅꯨ꯫ ꯃꯗꯔꯁꯥ ꯑꯁꯤꯕꯨ ꯅꯣꯡ ꯅꯣꯡꯃꯒꯤ ꯇꯔꯛꯀꯤ ꯑꯣꯏꯍꯟꯕꯤꯁꯅꯨ꯫ وآخر دعوانا أن الحمد لله رب العالمين.